ꯑꯍꯥꯟꯕꯃꯛꯇꯗ ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯆꯦꯅꯦꯜ ꯑꯁꯤꯅ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯊꯣꯏꯕꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯄꯤꯛꯄ ꯈꯨꯜ ꯑꯃꯗ ꯌꯥꯝꯅ ꯆꯝꯅ ꯍꯤꯡꯖꯕ ꯄꯥꯈꯪ ꯑꯃꯒ ꯂꯩꯁꯥ ꯑꯃꯒ ꯊꯃꯣꯏ ꯑꯅꯤ ꯇꯤꯟꯅꯅ ꯅꯨꯡꯁꯤꯅ ꯂꯣꯏꯅꯔꯛꯄ ꯀꯨꯏꯔꯕꯅꯤ꯫ ꯃꯈꯣꯏ ꯑꯅꯤꯒꯤ ꯋꯥꯔꯤꯁꯨ ꯈꯨꯟꯖꯥ ꯄꯨꯝꯅꯃꯛꯅ ꯈꯪꯂꯤꯕꯅꯤ꯫ ꯁꯅꯥ ꯂꯩꯃ ꯑꯃꯗꯤ ꯂꯣꯌꯨꯝꯕꯒꯤ ꯋꯥꯔꯤ ꯍꯥꯏꯈ꯭ꯔꯕꯗꯤ ꯂꯣꯏꯔꯦ, ꯄꯠ ꯇꯠꯄ ꯃꯈꯩ ꯅꯨꯡꯁꯤꯅꯩ꯫ ꯈꯨꯟꯖꯥꯁꯤꯡꯅ ꯋꯥ ꯋꯥ ꯂꯥꯎꯅꯔꯛꯄꯗꯒꯤ ꯂꯣꯌꯨꯝꯕꯒꯤ ꯏꯃꯨꯡꯅꯁꯨ ꯈꯪꯂꯛꯂꯦ꯫ ꯂꯣꯌꯨꯝꯕꯒꯤ ꯏꯃꯨꯡꯅꯗꯤ ꯁꯅꯥ ꯂꯩꯃ ꯃꯍꯥꯛꯄꯨ ꯃꯈꯣꯏꯒꯤ ꯃꯧ ꯑꯣꯏꯅ ꯂꯧꯁꯤꯟꯕ ꯄꯥꯝꯂꯝꯗꯦ꯫ ꯃꯔꯝꯗꯤ ꯁꯅꯥ ꯂꯩꯃ ꯃꯍꯥꯛꯇꯤ ꯂꯥꯏꯕꯛ ꯊꯤꯕꯤꯅꯤ, ꯃꯃꯥ ꯃꯄꯥ ꯂꯩꯖꯗ꯭ꯔꯕꯤ ꯂꯝꯖꯥ ꯃꯆꯥꯅꯤ꯫ ꯃꯈꯨꯔꯥ ꯑꯃꯅ ꯌꯣꯛꯆꯕꯤꯅꯤ, ꯄꯨ ꯄꯥꯡ ꯁꯨꯗꯕ ꯃꯆꯥꯅꯤ ꯍꯥꯏꯗꯨꯅ ꯂꯣꯌꯨꯝꯕꯒꯤ ꯑꯍꯜꯁꯤꯡꯅ ꯂꯩꯃꯕꯨ ꯄꯥꯝꯂꯝꯗꯦ꯫ ꯁꯅꯥ ꯂꯩꯃ ꯃꯥꯒꯤ ꯃꯅꯥꯛꯇ ꯐꯥꯎꯕ ꯂꯥꯛꯇꯨꯅ ꯂꯣꯌꯨꯝꯕꯒꯤ ꯃꯃꯥ ꯏꯕꯦꯝꯃꯅ ꯂꯩꯃꯗ ꯉꯥꯡꯕ ꯐꯥꯎꯕ ꯌꯥꯎꯈ꯭ꯔꯕꯅꯤ꯫ ꯈꯥꯡꯕ ꯌꯥꯕꯗꯤ ꯈꯥꯡꯗꯨꯅ ꯂꯥꯛꯂꯦ, ꯑꯗꯨꯕꯨ ꯈꯥꯡꯕ ꯉꯝꯂꯛꯇ꯭ꯔꯦ ꯍꯥꯏꯗꯨꯅ ꯁꯅꯥ ꯂꯩꯃ ꯃꯍꯥꯛꯅ ꯂꯣꯌꯨꯝꯕꯕꯨ ꯀꯧꯈꯤ꯫ ꯃꯈꯣꯏ ꯑꯅꯤ ꯊꯦꯡꯅꯈꯤ, ꯃꯈꯣꯏꯒꯤ ꯎꯅꯐꯝ ꯑꯗꯨꯗ ꯎꯅꯈꯤ꯫ ꯆꯍꯤ ꯈꯔ ꯅꯨꯡꯁꯤꯅꯔꯛꯄ ꯑꯁꯤꯗ ꯁꯅꯥ ꯂꯩꯃ ꯃꯍꯥꯛꯀꯤ ꯃꯥꯏꯊꯣꯡꯗ ꯅꯣꯡꯃꯇ ꯑꯁꯥꯎꯕ ꯎꯠꯈꯤꯗꯕꯅꯤ꯫ ꯑꯗꯨꯕꯨ ꯉꯁꯤꯗꯤ ꯁꯅꯥ ꯂꯩꯃꯗꯣ ꯃꯕꯨꯛꯅꯤꯡ ꯋꯥꯔꯧꯖꯅ ꯍꯥꯏꯔꯛꯏ, "ꯌꯥꯝꯕꯣꯡ, ꯅꯪ ꯑꯩ ꯎꯅꯕ ꯉꯁꯤꯅ ꯑꯔꯣꯏꯕ ꯑꯣꯏꯔꯁꯤ꯫" "ꯀꯔꯤꯒꯤꯗꯃꯛ?" "ꯌꯥꯝꯕꯨꯡꯒꯤꯅꯦ ꯍꯥꯏꯕꯗ ꯑꯩꯁꯦ ꯃꯇꯤꯛ ꯌꯥꯝ ꯆꯥꯔꯝꯗ꯭ꯔꯦ꯫" "ꯁꯅꯥ, ꯅꯪ ꯑꯩꯕꯨ ꯁꯥꯎꯍꯟꯒꯅꯨ꯫" "ꯍꯥꯏꯖꯕꯁꯤ ꯌꯥꯕꯤꯌꯨ, ꯑꯩꯒꯤ ꯋꯥꯈꯜ ꯀꯥꯎꯊꯣꯛꯄꯤꯌꯨ꯫" "ꯑꯩꯒꯤ ꯋꯥꯐꯝꯗꯤ ꯊꯝꯈꯣ, ꯅꯪꯕꯨ ꯉꯝꯂꯗ꯭ꯔꯥ ꯁꯅꯥ?" "ꯃꯇꯥꯡꯅ ꯃꯇꯝꯅ ꯄꯨꯔꯛꯄ ꯉꯝꯅꯕ ꯍꯣꯠꯅꯕ ꯇꯥꯔꯦꯗꯅ꯫" "ꯁꯅꯥ, ꯑꯩꯒꯤ ꯅꯨꯡꯁꯤꯕ ꯃꯤꯅꯝꯕ ꯅꯠꯇꯦ꯫ ꯑꯩꯒꯤ ꯅꯨꯡꯁꯤꯕꯕꯨ ꯅꯪꯅ ꯐꯥꯒꯤ ꯇꯥꯊꯣꯛꯀꯦ ꯈꯟꯒꯅꯨ꯫" "ꯌꯥꯝꯕꯨꯡ, ꯅꯍꯥꯛꯀ ꯅꯛꯅꯔꯨꯕꯁꯦ ꯑꯩ ꯏꯊꯟꯇ ꯏꯀꯥꯏꯕ ꯐꯥꯎꯔꯛꯂꯦ꯫" "ꯁꯅꯥ, ꯅꯪ ꯋꯥꯈꯜ ꯌꯥꯝ ꯈꯜꯂꯕ ꯃꯥꯜꯂꯤ꯫" "ꯂꯥꯏꯕꯛ ꯐꯕꯤ ꯃꯍꯥꯛꯇꯣ ꯌꯥꯝ ꯂꯨꯅ ꯇꯧꯕꯤꯌꯨ꯫" "ꯁꯅꯥ, ꯅꯪ ꯁꯤ ꯅꯤꯡꯉꯥꯏ ꯌꯥꯝ ꯇꯧꯏꯕꯣ?" "ꯄꯨ ꯄꯥꯡ ꯁꯨꯗ꯭ꯔꯕꯤ ꯑꯩꯕꯨ ꯀꯅꯥꯅ ꯂꯣꯏꯅꯅꯤꯡꯒꯅꯤ?" "ꯃꯈꯣꯏꯅ ꯌꯥꯗ꯭ꯔꯕꯁꯨ ꯑꯩꯅ ꯅꯪꯒꯤ ꯂꯦꯞꯂꯤꯗꯅ꯫" "ꯌꯥꯝꯕꯨꯡ, ꯅꯪ ꯑꯩꯕꯨ ꯋꯥꯔꯧꯒꯅꯨ꯫ ꯑꯩꯕꯨ ꯀꯥꯎꯕ ꯇꯝꯕꯤꯔꯣ꯫" "ꯁꯅꯥ, ꯐꯖꯅ ꯑꯝꯇꯪ ꯋꯥꯔꯤ ꯁꯥꯟꯅꯁꯤꯕ꯫" "ꯁꯥꯟꯅꯗ꯭ꯔꯕꯁꯨ ꯌꯥꯔꯦ꯫ ꯑꯩꯒꯤ ꯋꯥꯈꯜ ꯍꯣꯡꯂꯔꯣꯏ꯫" ꯅꯪꯅ ꯈꯜꯂꯤꯕꯁꯤ ꯀꯔꯤꯅꯣ?" "ꯌꯥꯝꯕꯨꯡꯒ ꯑꯩꯒ ꯂꯥꯞꯅꯕ꯫" "ꯃꯗꯨ ꯍꯥꯏꯅꯕ꯭ꯔꯥ ꯅꯪꯅ ꯑꯩꯕꯨ ꯃꯐꯝꯁꯤꯗ ꯀꯧꯔꯤꯕ?" "ꯍꯥꯏꯅꯤꯡꯕꯗꯤ ꯂꯤꯁꯤꯡꯅꯤ, ꯑꯗꯨꯕꯨ ꯑꯩ ꯍꯥꯏꯔꯔꯣꯏ꯫ ꯑꯗꯨꯃꯛ ꯂꯣꯠꯇꯨꯅ ꯊꯝꯈ꯭ꯔꯒꯦ꯫" "ꯁꯅꯥ, ꯅꯪꯒ ꯎꯅꯔꯅꯤ, ꯅꯪꯒ ꯋꯥꯔꯤ ꯁꯥꯟꯅꯔꯅꯤ ꯈꯟꯅ ꯑꯩꯗꯤ ꯍꯔꯥꯎꯅ ꯂꯥꯛꯆꯕꯅꯤ꯫" "ꯌꯥꯝꯕꯨꯡ, ꯏꯃꯥꯅ ꯍꯥꯏꯕꯁꯨ ꯑꯩꯗꯤ ꯄꯨ ꯄꯥꯡ ꯁꯨꯗꯕꯤꯅꯤ꯫ ꯑꯩꯗꯤ ꯂꯝꯁꯥ ꯃꯆꯥꯅꯤ꯫ ꯏꯃꯥꯅ ꯍꯥꯏꯕ ꯂꯣꯏꯅ ꯆꯨꯝꯃꯤ꯫" "ꯅꯪ ꯏꯃꯥꯕꯨ ꯋꯥꯔꯧꯒꯦ ꯍꯥꯏꯔꯁꯨ ꯋꯥꯔꯧꯖꯧ, ꯑꯗꯨꯕꯨ ꯁꯅꯥ, ꯑꯩꯗꯤ ꯅꯪꯉꯣꯟꯗ ꯂꯥꯟꯈꯤꯗꯦ꯫ ꯅꯪꯒꯤ ꯊꯃꯣꯏ ꯁꯣꯛꯅꯕ ꯋꯥꯁꯨ ꯑꯩ ꯅꯣꯡꯃꯇ ꯍꯥꯏꯈꯤꯗꯦ꯫" "ꯌꯥꯝꯕꯨꯡ, ꯐꯥꯏꯔꯦꯟ ꯊꯥꯗ ꯃꯇꯝ ꯂꯦꯞꯂꯦ ꯍꯥꯏ, ꯆꯨꯝꯕ꯭ꯔꯥ?" "ꯑꯩ ꯈꯪꯗꯦ꯫ ꯃꯗꯨ ꯑꯩ ꯏꯁꯥ ꯈꯪꯗꯕ ꯋꯥꯔꯤꯅꯤ꯫" "ꯌꯥꯝꯅ ꯐꯩꯗ꯫ ꯅꯨꯄꯤꯗꯣ ꯌꯥꯝꯕꯨꯡꯒꯤꯅꯤ ꯍꯥꯏꯕꯗ ꯃꯇꯤꯛꯁꯨ ꯌꯥꯝ ꯆꯥꯏ ꯍꯥꯏ꯫" "ꯁꯅꯥ, ꯇꯁꯦꯡꯅ ꯅꯪ ꯑꯩꯒ ꯂꯥꯞꯅꯒꯦ ꯈꯜꯂꯕ꯭ꯔꯥ?" "ꯈꯜꯂꯤ꯫ ꯑꯩ ꯇꯁꯦꯡꯅ ꯂꯦꯞꯄꯤ꯫" "ꯉꯥꯏꯍꯥꯛꯀꯤ ꯐꯤꯔꯦꯞ ꯑꯗꯨꯅ ꯑꯔꯣꯏꯕ ꯑꯣꯏꯔꯗ꯭ꯔꯥ?" "ꯃꯁꯤ ꯅꯠꯇꯅ ꯑꯇꯣꯞꯄ ꯄꯥꯝꯕꯩ ꯑꯝꯇ ꯂꯩꯔꯔꯣꯏ꯫" "ꯉꯁꯤꯗꯤ ꯑꯩ ꯈꯪꯉꯤ꯫ ꯑꯩ ꯃꯌꯦꯛ ꯁꯦꯡꯅ ꯈꯪꯉꯤ꯫ ꯅꯪꯅ ꯑꯩꯕꯨ ꯀꯌꯥꯒꯤ ꯃꯇꯤꯛ ꯅꯨꯡꯁꯤꯕꯤ ꯍꯥꯏꯕ ꯑꯩ ꯈꯪꯂꯦ, ꯁꯅꯥ꯫" "ꯂꯥꯛꯀꯗꯧꯔꯤꯕ ꯌꯥꯝꯕꯨꯡꯒꯤ ꯄꯨꯟꯁꯤꯗ ꯑꯐꯕꯇ ꯑꯣꯏꯕꯤꯌꯨ꯫ ꯅꯨꯡꯉꯥꯏ ꯌꯥꯏꯐꯅ ꯄꯥꯟꯕꯤꯌꯨ꯫" ꯋꯥꯔꯤꯁꯤ ꯑꯋꯣꯏ ꯇꯥꯅ ꯁꯨꯝ ꯁꯥꯖꯤꯜꯂꯛꯄꯁꯤꯗ ꯂꯣꯌꯣꯝꯕ ꯏꯔꯥ ꯆꯦꯟꯗꯨꯅ, "ꯅꯪ ꯊꯃꯣꯏ ꯌꯥꯝ ꯀꯜꯂꯤ, ꯁꯅꯥ꯫" ꯂꯩꯃꯗꯨ ꯈꯨꯝꯗꯦ, ꯀꯞꯅꯤꯡꯕꯗꯨꯁꯨ ꯌꯥꯝꯅ ꯀꯟꯅ ꯈꯥꯡꯒꯠꯂꯤ꯫ ꯊꯃꯣꯏꯗꯒꯤ ꯏꯟꯈꯠꯂꯛꯄ ꯄꯤꯔꯥꯡꯁꯤꯡ ꯑꯗꯨꯒ ꯂꯣꯏꯅꯅ ꯃꯈꯥ ꯇꯥꯏ ꯂꯣꯌꯣꯝꯕꯗꯣ꯫ "ꯁꯅꯥ, ꯑꯩꯗꯤ ꯅꯪꯕꯨ ꯅꯨꯡꯁꯤ꯫ ꯅꯪꯅ ꯍꯥꯏꯕ ꯈꯨꯗꯤꯡ ꯑꯩ ꯂꯣꯏꯅ ꯌꯥꯒꯅꯤ꯫ ꯅꯪꯅ ꯁꯤꯈ꯭ꯔꯣ ꯍꯥꯏꯔꯁꯨ ꯑꯩ ꯁꯤꯕ ꯉꯝꯒꯅꯤ꯫ ꯇꯁꯦꯡꯅ ꯃꯗꯨꯃꯛ ꯉꯝꯕꯤꯒꯗ꯭ꯔꯥ, ꯌꯥꯝꯕꯨꯡ?" "ꯀꯔꯤꯒꯤ ꯉꯝꯗꯅꯤ? ꯍꯥꯏꯌꯨ, ꯁꯅꯥ꯫ ꯅꯪꯕꯨ ꯄꯨꯔꯒ ꯉꯁꯤꯃꯛ ꯆꯠꯁꯤ ꯍꯥꯏꯕ꯭ꯔꯥ?" "ꯌꯥꯝꯕꯨꯡ ꯂꯨꯍꯣꯡꯕꯤꯔꯣ, ꯂꯩꯃ꯫ ꯑꯩ ꯆꯠꯂꯒꯦ, ꯌꯥꯝꯕꯨꯡ꯫" ꯑꯍꯦꯟꯕ ꯋꯥ ꯍꯥꯏꯔꯝꯗꯦ ꯂꯩꯃꯗꯨ ꯃꯥꯏ ꯂꯩꯔꯛꯂꯤ꯫ ꯆꯤꯟꯕꯥꯜꯗ ꯑꯁꯨꯝꯅ ꯂꯥꯏꯅ ꯍꯥꯏꯗꯣꯛꯈ꯭ꯔꯕꯁꯨ ꯂꯩꯃꯒꯤ ꯊꯃꯣꯏꯗꯨꯗꯤ ꯑꯗꯨꯛꯀꯤ ꯃꯇꯤꯛ ꯁꯥꯊꯤꯅ ꯀꯞꯆꯔꯤ꯫ "ꯌꯥꯝꯕꯨꯡ, ꯑꯩꯕꯨ ꯋꯥꯔꯧꯕꯤꯒꯅꯨꯀꯣ꯫" ꯍꯜꯂꯛꯀꯦ꯫ ꯀꯞꯁꯟꯅꯕ ꯌꯥꯝ ꯃꯥꯜꯂꯦ꯫ "ꯑꯩꯁꯨ ꯈꯪꯉꯤ, ꯈꯪꯗꯕ ꯅꯠꯇꯦ꯫ ꯑꯩꯒꯤꯗꯃꯛ ꯌꯥꯝꯕꯨꯡꯅ ꯀꯌꯥꯗ ꯋꯥꯕꯤꯕ꯫ ꯌꯥꯝꯕꯨꯡꯅ ꯑꯩꯕꯨ ꯅꯨꯡꯁꯤꯕꯤꯕ ꯑꯩꯁꯨ ꯈꯪꯏ꯫ ꯑꯗꯨꯕꯨ ꯌꯥꯝꯕꯨꯡ, ꯑꯩꯗꯤ ꯃꯇꯤꯛ ꯆꯥꯗꯕꯤꯅꯤ꯫ ꯑꯩꯗꯤ ꯂꯝꯁꯥ ꯃꯆꯥꯅꯤ꯫ ꯑꯩꯕꯨ ꯂꯣꯏꯅꯕꯤ ꯑꯃꯅꯤ ꯍꯥꯏꯅ ꯃꯤꯌꯥꯝ ꯃꯥꯡꯗ ꯄꯨꯊꯣꯛꯄꯗ ꯌꯥꯝꯕꯨꯡꯒꯤ ꯃꯥꯏ ꯁꯣꯏꯗꯅ ꯈꯨꯒꯅꯤ꯫ ꯃꯁꯤꯅ ꯃꯔꯝ ꯑꯣꯏꯗꯨꯅ ꯑꯩ ꯌꯥꯝꯕꯨꯡꯕꯨ ꯅꯥꯊꯩꯕꯅꯤ꯫ ꯑꯩꯕꯨ ꯉꯥꯛꯄꯤꯌꯨ ꯌꯥꯝꯕꯨꯡ꯫ ꯑꯩ ꯌꯥꯝꯕꯨꯡꯗ ꯂꯥꯟꯖꯔꯦ꯫ ꯃꯤꯀꯨꯞ ꯑꯁꯤꯗ ꯂꯣꯌꯨꯝꯕ ꯃꯥꯒꯤ ꯊꯃꯣꯏꯅꯁꯨ ꯂꯩꯃꯕꯨ ꯑꯗꯨꯛꯀꯤ ꯃꯇꯤꯛ ꯋꯥꯔꯧꯈꯤ, ꯊꯃꯣꯏ ꯁꯣꯛꯅ ꯅꯨꯡꯉꯥꯏꯇꯕ ꯐꯥꯎꯈꯤ꯫ ꯋꯥꯔꯧꯅꯕ ꯍꯥꯏꯁꯤꯅ ꯃꯔꯝ ꯑꯣꯏꯔꯒ ꯃꯈꯣꯏ ꯑꯅꯤ ꯎꯅꯈꯤꯗ꯭ꯔꯦ, ꯑꯃꯨꯛ ꯍꯟꯅ ꯊꯦꯡꯅꯈꯤꯗ꯭ꯔꯦ꯫ ꯑꯗꯨꯕꯨ ꯎꯅꯗꯦ ꯍꯥꯏꯕ ꯈꯛꯇꯅꯤ, ꯊꯃꯣꯏ ꯑꯅꯤꯗꯤ ꯍꯣꯡꯅꯗ꯭ꯔꯤ꯫ ꯑꯃꯅ ꯑꯃꯒꯤ ꯋꯥꯈꯜ ꯈꯟꯕ ꯂꯦꯞꯅꯗ꯭ꯔꯤ, ꯊꯃꯣꯏ ꯑꯅꯤꯗꯤ ꯉꯁꯤꯁꯨ ꯄꯥꯎ ꯐꯥꯎꯅꯗꯨꯅ ꯂꯩꯔꯤꯕꯅꯤ꯫ ꯂꯩꯃ ꯑꯃꯗꯤ ꯂꯣꯌꯨꯝꯕ ꯎꯈꯤꯗ꯭ꯔꯦ ꯍꯥꯏꯗꯨꯅ ꯂꯩꯀꯥꯏꯗ ꯋꯥ ꯋꯥ ꯂꯥꯎꯅꯩ, ꯀꯩꯗꯧꯕ ꯌꯥꯎꯔꯦ ꯍꯥꯏꯅ ꯃꯈꯣꯏ ꯃꯁꯦꯜ ꯍꯪꯅꯔꯤ꯫ "ꯖꯤꯌꯥ, ꯂꯩꯃꯗꯨ ꯎꯈꯤꯗꯕ ꯌꯥꯝ ꯀꯨꯏꯔꯦ꯫ ꯃꯥꯕꯨ ꯃꯁꯥꯒ ꯉꯝꯗ꯭ꯔꯕ ꯖꯥꯠꯂꯣ? ꯃꯁꯥꯗꯤ ꯀꯩꯁꯨ ꯇꯧꯕ ꯃꯥꯟꯗꯦꯗ꯫ ꯉꯁꯥꯏꯁꯨ ꯁꯨꯃꯥꯡꯗ ꯋꯥꯏ ꯇꯩꯗꯨꯅ ꯂꯩꯍꯧꯕꯅꯤ꯫ ꯂꯣꯌꯨꯝꯕꯁꯨ ꯃꯄꯥꯟ ꯊꯣꯛꯄ ꯏꯎ ꯎꯗꯦ꯫ ꯃꯈꯣꯏꯕꯨ ꯁꯥꯎꯅꯔ ꯖꯥꯠꯂꯣ? ꯍꯩꯃꯥ, ꯑꯗꯨ ꯍꯥꯏꯔꯒ ꯄꯥꯎ ꯑꯃ ꯂꯩꯌꯦ꯫" "ꯀꯔꯤ ꯄꯥꯎꯅꯣ ꯊꯕ?" "ꯂꯣꯌꯨꯝꯕꯗꯨ ꯂꯨꯍꯣꯡꯗꯧꯔꯦ ꯍꯥꯏꯅꯦ꯫" "ꯏ, ꯀꯩꯅꯣ ꯍꯥꯏꯁꯤꯕꯣ?" "ꯃꯃꯥ ꯏꯕꯦꯝꯃ ꯊꯔꯣꯅ ꯃꯈꯨꯠ ꯆꯥꯕꯤ ꯃꯃꯧ ꯑꯃ ꯊꯤꯔ ꯃꯥꯜꯂꯤ꯫" "ꯑꯣ, ꯑꯗꯨꯅ ꯑꯣꯏꯔꯝꯂꯅꯤ ꯍꯟꯗꯛ ꯂꯩꯃꯅ ꯃꯄꯥꯟ ꯂꯤꯄꯥꯟ ꯊꯣꯛꯇ꯭ꯔꯤꯁꯦ꯫ ꯑꯗꯣ ꯂꯩꯃꯒ ꯂꯣꯌꯨꯝꯕꯒ ꯈꯪꯅ ꯆꯥꯟꯅꯖꯩ ꯍꯥꯏꯕꯁꯦ ꯊꯔꯣꯅꯗꯤ ꯈꯪꯗꯦ ꯍꯥꯏꯕ꯭ꯔꯣ?" "ꯀꯥꯏꯗꯩꯅꯣ, ꯊꯔꯣ ꯍꯥꯏꯗꯨꯗꯤ ꯑꯍꯦꯟꯕ ꯑꯣꯟꯊꯣꯛꯅ ꯄꯥꯝꯈ꯭ꯔꯕ ꯅꯨꯄꯤꯅꯤ꯫" "ꯍꯣꯏ, ꯍꯣꯏ, ꯂꯩꯃꯗꯣ ꯂꯝꯖꯥ ꯃꯆꯥꯅꯤ ꯍꯥꯏꯗꯅ ꯃꯍꯥꯛꯅ ꯌꯥꯗ꯭ꯔꯤꯕ ꯑꯣꯏꯔꯝꯅꯤ꯫ ꯂꯨꯍꯣꯡꯗꯧꯔꯦ ꯍꯥꯏꯗꯨꯕꯨ ꯁꯣꯏꯗ꯭ꯔꯕ ꯄꯥꯎꯔꯣ?" "ꯍꯣꯡꯕ ꯍꯣꯡꯗꯕ ꯍꯥꯏꯗꯨꯗꯤ ꯈꯪꯗꯦ, ꯃꯇꯝꯗꯤ ꯂꯦꯞꯁꯤꯟꯈ꯭ꯔ ꯃꯥꯜꯂꯦ꯫ ꯏꯁ, ꯂꯩꯃꯒꯤ ꯈꯟꯕꯗ ꯑꯩꯗꯤ ꯌꯥꯝ ꯅꯨꯡꯉꯥꯏꯇꯦꯗ꯫ ꯃꯣꯏꯒꯤ ꯂꯨꯍꯣꯡꯕꯗꯨꯕꯨ ꯏꯕꯨꯡꯉꯣ ꯂꯣꯌꯨꯝꯕ ꯃꯁꯥꯅ ꯌꯥꯏ ꯍꯥꯏꯕ꯭ꯔꯅꯦ?" "ꯃꯁꯥꯅꯕꯨꯗꯤ ꯀꯃꯥꯏꯅ ꯌꯥꯔꯨꯅꯤ? ꯃꯥꯗꯤ ꯂꯩꯃꯒꯤ ꯋꯥꯈꯜꯗ ꯎꯪꯗꯨꯅ ꯂꯩꯔꯕꯅꯤ꯫ ꯃꯈꯨꯔꯥ ꯑꯁꯣꯟꯕꯗꯨꯃꯒ ꯑꯩꯗꯤ ꯂꯩꯃꯁꯦ ꯌꯥꯝ ꯅꯨꯡꯉꯥꯏꯇꯦꯗ꯫ ꯏꯆꯦ, ꯊꯔꯣꯁꯨ ꯈꯔ ꯄꯦꯟꯊꯣꯛꯂꯒ ꯂꯩꯃꯁꯦ ꯃꯃꯧ ꯑꯣꯏꯅ ꯀꯣꯛ ꯂꯧꯁꯤꯟꯒꯦ ꯍꯥꯏꯗꯦ꯫" "ꯊꯔꯣꯒꯤ ꯄꯨꯛꯆꯦꯜꯗꯤ ꯑꯉꯛꯄꯅꯤ, ꯂꯩꯀꯥꯏꯁꯤꯗ ꯍꯥꯏꯅꯔꯤꯕꯅꯤ꯫ ꯂꯣꯌꯨꯝꯕꯅꯁꯨ ꯂꯩꯃꯕꯨꯗꯤ ꯌꯥꯝ ꯅꯨꯡꯁꯤꯖꯕꯅꯤ꯫ ꯈꯪꯗ꯭ꯔꯦꯗ, ꯅꯣꯡꯗꯝꯕꯅ ꯀꯔꯤꯕꯨ ꯇꯝꯂꯤꯕ?" ꯂꯩꯃ ꯑꯃꯗꯤ ꯂꯣꯌꯨꯝꯕ ꯁꯥꯎꯅꯔꯒ ꯂꯩ ꯍꯥꯏꯕ ꯈꯪꯂꯗꯨꯅ ꯃꯃꯥ ꯏꯕꯦꯝꯃ ꯊꯔꯣꯅ ꯂꯣꯌꯨꯝꯕꯗ ꯀꯟꯅ ꯇꯛꯁꯤꯜꯂꯤ꯫ ꯂꯨꯍꯣꯡꯂꯁꯤ ꯍꯥꯏꯅ ꯅꯤꯡꯉꯥꯏ ꯆꯀ꯭ꯔꯤ ꯀꯟꯅ ꯇꯧꯔꯛꯂꯤ꯫ ꯃꯃꯥ ꯍꯥꯏꯗꯣ ꯑꯣꯏꯔꯨꯕꯅ ꯇꯥꯊꯤ ꯇꯥꯊꯤ ꯉꯥꯡꯕꯁꯨ ꯌꯥꯗ, ꯂꯩꯃ ꯃꯥꯅꯁꯨ ꯍꯣꯏ ꯃꯥꯏꯒ ꯍꯥꯏꯔꯛꯇꯕꯅꯤ꯫ ꯂꯣꯌꯨꯝꯕ ꯄ꯭ꯔꯣꯛ ꯄ꯭ꯔꯣꯛ ꯆꯥꯛꯇꯨꯅ ꯈꯥꯡꯂꯤ꯫ ꯅꯨꯃꯤꯠ ꯃꯁꯤꯡ ꯌꯥꯝꯂꯛꯂꯤ ꯂꯩꯃꯕꯨ ꯎꯒꯦ ꯐꯪꯗꯕ꯫ ꯑꯗꯨꯕꯨ ꯅꯣꯡꯃꯗꯤ ꯂꯣꯌꯨꯝꯕ ꯂꯩꯃꯒꯤ ꯁꯨꯃꯥꯡ ꯑꯁꯤꯗ ꯂꯦꯞꯂꯔꯕꯅꯤ꯫ ꯃꯤ ꯑꯃꯒꯤ ꯈꯣꯟꯖꯦꯜ ꯇꯥꯈꯤ ꯍꯥꯏꯗꯨꯅ ꯂꯩꯃ ꯃꯄꯥꯜꯗ ꯊꯣꯛꯂꯛꯏ꯫ ꯂꯣꯌꯨꯝꯕ ꯑꯣꯏꯔꯝꯕꯁꯤꯗ ꯂꯩꯃꯗꯨ ꯃꯤꯄꯥꯏꯅ, "ꯌꯥꯝꯕꯣꯛ, ꯅꯪꯗꯤ ꯀꯝꯗꯧꯅ?" "ꯁꯅꯥ, ꯑꯩ ꯑꯉꯥꯎꯕ ꯑꯣꯟꯒꯗꯧꯔꯦ꯫" "ꯌꯥꯝꯕꯣꯛ, ꯃꯤꯅ ꯎꯈ꯭ꯔꯗꯤ ꯐꯖꯗꯦ꯫" "ꯑꯩ ꯑꯗꯨꯒꯨꯝꯕ ꯀꯔꯤꯝꯇ ꯈꯪꯗꯦ꯫ ꯑꯩ ꯅꯪꯕꯨ ꯎꯅꯕ ꯂꯥꯛꯄꯅꯤ꯫" "ꯌꯥꯝꯕꯣꯛ, ꯀꯩꯅꯣ ꯅꯪꯅ ꯇꯧꯔꯤꯕꯁꯤꯕꯨ? ꯑꯩ ꯒ꯭ꯌꯥꯟ ꯇꯥꯗ꯭ꯔꯦ꯫" "ꯁꯅꯥ, ꯅꯪꯅ ꯑꯩꯕꯨ ꯋꯥꯍꯜꯂꯤ, ꯅꯪꯅ ꯑꯩꯕꯨ ꯀꯞꯍꯜꯂꯤ꯫ ꯃꯁꯤꯅꯤ ꯃꯤꯑꯣꯏꯕꯒꯤ ꯄꯨꯟꯁꯤ ꯈꯣꯡꯆꯠ ꯍꯥꯏꯕꯗꯣ꯫ ꯁꯅꯥ, ꯑꯩ ꯅꯪꯕꯨ ꯄꯨꯗꯨꯅ ꯆꯠꯂꯒꯦ꯫" "ꯀꯗꯥꯏꯗ?" "ꯅꯪ ꯑꯩꯒꯤ ꯄꯟꯊꯨꯡ ꯌꯧꯗ꯭ꯔꯤ ꯐꯥꯎꯕ꯫" "ꯌꯥꯝꯕꯣꯛ, ꯑꯩ ꯃꯤꯒꯤ ꯃꯀꯥꯗ ꯌꯦꯠꯂꯣꯏ꯫" "ꯁꯅꯥ, ꯅꯪꯅ ꯍꯥꯏꯗꯨꯕꯨ ꯀꯩꯅꯣ? ꯑꯩꯁꯤ ꯅꯪꯒꯤꯅꯤ, ꯅꯪ ꯈꯛꯇꯒꯤ꯫ ꯑꯩ ꯀꯅꯥꯒꯤꯁꯨ ꯑꯣꯏꯗ꯭ꯔꯤ꯫ ꯑꯩꯅ ꯃꯔꯝ ꯑꯣꯏꯔꯒ ꯌꯥꯝꯕꯨꯡꯒꯤ ꯂꯨꯍꯣꯡꯕꯗꯨ ꯀꯥꯏꯕꯁꯨ ꯑꯩ ꯉꯝꯃꯣꯏ꯫" "ꯁꯅꯥ, ꯍꯧꯖꯤꯛ ꯃꯗꯨꯒꯤ ꯃꯇꯝ ꯅꯠꯇꯦ꯫ ꯆꯠꯂꯁꯤ ꯂꯥꯎ꯫" "ꯈꯨꯔꯥꯇꯣꯟꯁꯨ ꯀꯟꯅ ꯅꯥꯗꯨꯅ ꯂꯩ꯫ ꯍꯧꯖꯤꯛ ꯃꯗꯨꯒꯤ ꯃꯇꯝ ꯅꯠꯇꯦ꯫" "ꯁꯅꯥ, ꯅꯪꯅ ꯑꯩꯕꯨ ꯑꯣꯠꯄꯁꯦ ꯑꯣꯟꯊꯣꯛꯅꯁꯨ ꯑꯣꯠꯂꯤꯗꯀꯣ꯫" "ꯌꯥꯝꯕꯨꯡ, ꯍꯟꯕꯤꯔꯣ꯫ ꯃꯤꯅ ꯎꯈꯤꯕ ꯇꯥꯔꯦ꯫" "ꯑꯩ ꯍꯜꯂꯣꯏ꯫ ꯑꯩ ꯆꯠꯂꯣꯏ꯫" "ꯐꯔꯦ, ꯑꯗꯨꯗꯤ ꯑꯩ ꯑꯣꯏꯅ ꯆꯪꯈ꯭ꯔꯒꯦ꯫" "ꯁꯅꯥ, ꯉꯥꯏꯈꯣ꯫" ꯂꯩꯃ ꯆꯞ ꯂꯦꯞꯄꯤ, ꯋꯥ ꯑꯝꯇ ꯉꯥꯡꯗꯦ꯫ ꯊꯃꯣꯏꯗꯨ ꯁꯣꯟꯊꯅ ꯇꯞꯅ ꯍꯥꯏꯔꯛꯏ ꯂꯣꯌꯨꯝꯕ, "ꯋꯥꯍꯪ ꯑꯃꯗꯤ ꯍꯪꯈꯤꯒꯦ꯫" "ꯍꯪꯉꯨ꯫" "ꯅꯪ ꯑꯩꯕꯨꯗꯤ ꯅꯨꯡꯁꯤꯕ ꯅꯠꯇ꯭ꯔꯥ?" "ꯌꯥꯝꯅ ꯅꯨꯡꯁꯤ꯫" "ꯅꯨꯡꯁꯤꯕꯗꯨꯒꯤꯗꯃꯛꯂ ꯅꯪꯅ ꯑꯩꯕꯨ ꯂꯨꯍꯣꯡꯈꯤꯕ ꯄꯥꯝꯂꯤꯕ?" "ꯌꯥꯝꯕꯨꯡ, ꯑꯩꯅ ꯈꯜꯂꯤꯕ ꯋꯥꯈꯜꯁꯦ ꯃꯇꯧ ꯀꯔꯝꯅ ꯌꯥꯝꯕꯨꯡꯗ ꯐꯣꯡꯗꯣꯛꯀꯅꯤ ꯍꯥꯏꯕ ꯑꯩ ꯈꯪꯖꯗ꯭ꯔꯦ꯫ ꯂꯝꯂꯥꯟꯕꯤ ꯀꯅꯥ ꯑꯃꯒ ꯑꯩꯅ ꯅꯛꯅ ꯂꯩꯈꯤꯕꯗꯣ ꯅꯪ ꯇꯁꯦꯡꯅ ꯄꯥꯝꯂꯕ ꯅꯠꯇ꯭ꯔꯥ?" ꯂꯩꯃ ꯀꯔꯤꯁꯨ ꯈꯨꯝꯗꯦ꯫ ꯅꯨꯄꯤ ꯃꯥꯒꯤ ꯃꯤꯠꯂꯨꯗꯤ ꯄꯤꯔꯥꯡꯅ ꯄꯨꯝꯊꯨꯝ ꯊꯨꯝꯃꯤ꯫ ꯅꯤꯡꯕ ꯀꯥꯏꯔꯕ ꯃꯥꯏꯊꯣꯡ ꯑꯗꯨꯒ ꯂꯣꯏꯅꯅ ꯂꯣꯌꯨꯝꯕꯁꯨ ꯍꯥꯏꯔꯛꯏ, "ꯐꯔꯦ ꯁꯅꯥ, ꯑꯩ ꯌꯦꯠꯂꯔꯣꯏ꯫ ꯑꯩ ꯅꯉꯣꯟꯗ ꯌꯦꯠꯂꯔꯣꯏ꯫ ꯅꯅꯥꯛꯇ ꯂꯥꯛꯇꯨꯅ ꯑꯩꯕꯨ ꯅꯨꯡꯁꯤꯕ꯭ꯔꯥ ꯍꯥꯏꯅꯁꯨ ꯍꯪꯂꯔꯣꯏ꯫ ꯑꯩ ꯅꯪꯕꯨ ꯋꯥꯍꯜꯂꯔꯣꯏ ꯁꯅꯥ꯫" "ꯌꯥꯝꯕꯨꯡ, ꯑꯩꯕꯨ ꯋꯥꯔꯧꯅꯨꯀꯣ꯫" "ꯋꯥꯔꯧꯗꯦ꯫ ꯑꯩ ꯅꯪꯕꯨ ꯋꯥꯔꯧꯗꯦ꯫ ꯑꯩ ꯀꯅꯥꯕꯨꯁꯨ ꯋꯥꯔꯧꯗꯦ꯫ ꯑꯗꯨꯕꯨ ꯁꯅꯥ, ꯉꯁꯤꯗꯤ ꯑꯩ ꯊꯃꯣꯏꯁꯤ ꯌꯥꯝ ꯅꯨꯡꯉꯥꯏꯇꯦ꯫ ꯑꯩ ꯄꯦꯟꯅ ꯀꯞꯅꯤꯡꯕꯁꯨ ꯐꯥꯎꯏ꯫ ꯊꯃꯣꯏꯁꯦ ꯏꯀꯥꯏ ꯅꯨꯡꯁꯤꯁꯨ ꯌꯥꯅꯈ꯭ꯔꯦ꯫ ꯅꯪꯅ ꯍꯥꯏꯕꯗꯣ ꯑꯩ ꯌꯥꯔꯒꯦ ꯁꯅꯥ, ꯑꯩ ꯌꯥꯔꯒꯦ꯫ ꯅꯪꯒꯤ ꯑꯄꯥꯝꯕꯅꯤ ꯈꯟꯅ ꯂꯝꯂꯥꯟꯕꯤ ꯃꯍꯥꯛꯀ ꯑꯩ ꯄꯨꯟꯁꯤ ꯂꯩꯄꯨꯟ ꯁꯦꯝꯈ꯭ꯔꯒꯦ꯫ ꯅꯪꯅꯕꯨ ꯄꯦꯟꯅꯤ ꯍꯥꯏꯔꯕꯗꯤ ꯑꯩꯅ ꯉꯝꯂꯣꯏꯗꯕ ꯂꯩꯇꯦ ꯁꯅꯥ꯫ ꯌꯥꯝꯕꯨꯡ, ꯅꯨꯡꯉꯥꯏꯅ ꯂꯩꯌꯨꯀꯣ꯫ ꯃꯗꯨꯅ ꯂꯣꯏꯔꯕ꯭ꯔꯥ? ꯍꯥꯏꯅꯤꯡꯕ ꯑꯝꯇ ꯂꯩꯇ꯭ꯔꯕ꯭ꯔꯥ? ꯁꯛ ꯎꯗꯕ ꯑꯩꯒꯤ ꯊꯃꯣꯏꯁꯤꯅ ꯆꯤꯟꯕꯥꯜ ꯑꯁꯤꯕꯨꯁꯨ ꯐꯥꯖꯤꯟꯗꯨꯅ ꯊꯝꯕꯤꯈ꯭ꯔꯦ꯫ ꯑꯩ ꯆꯠꯂꯒꯦ ꯁꯅꯥ꯫ ꯑꯁꯤꯈꯛ ꯍꯥꯏꯔꯝꯂꯒ ꯅꯨꯄꯥ ꯑꯗꯨ ꯊꯨꯅ ꯃꯥꯏ ꯂꯩꯈ꯭ꯔꯦ꯫ ꯍꯔꯥꯎ ꯅꯨꯡꯉꯥꯏꯅ ꯆꯠꯈꯤꯕ ꯅꯠꯇꯦ, ꯋꯥꯔꯧꯗꯨꯅ ꯆꯠꯈꯤꯕꯅꯤ꯫ ꯃꯤꯠꯂꯨ ꯄꯤꯔꯥꯡꯗꯨꯒ ꯂꯣꯏꯅꯅ ꯁꯅꯥꯂꯩꯃ ꯃꯍꯥꯛꯁꯨ ꯇꯨꯃꯤꯟ ꯀꯞꯇꯨꯅ ꯂꯩꯍꯧꯔꯤ꯫ ꯑꯁꯨꯝ ꯇꯧꯗꯅ ꯃꯃꯥ ꯊꯔꯣꯅ ꯄꯥꯝꯖꯕꯤ ꯃꯃꯧ ꯐꯖꯕꯤ ꯑꯗꯨꯒ ꯂꯣꯌꯨꯝꯕꯒ ꯄꯨꯟꯁꯤ ꯂꯩꯄꯨꯟ ꯁꯦꯝꯗꯨꯅ ꯌꯨꯝꯕꯥꯟ ꯄꯨꯟꯁꯤꯗ ꯈꯣꯡ ꯊꯥꯡꯖꯤꯟꯕ ꯍꯧꯔꯛꯈꯤ꯫ ꯃꯈꯨꯠ ꯆꯥꯕꯤ ꯃꯃꯧ ꯐꯪꯂꯕꯅꯤꯅ ꯊꯔꯣꯗꯤ ꯌꯥꯝꯅ ꯍꯔꯥꯎꯖꯩ꯫ ꯃꯍꯥꯛꯀꯤ ꯑꯄꯦꯟꯕ ꯍꯥꯏꯕꯗꯨ ꯑꯣꯏꯖꯩ꯫ ꯑꯗꯨꯕꯨ ꯂꯣꯌꯨꯝꯕ ꯃꯥꯒꯤ ꯊꯃꯣꯏꯅꯗꯤ ꯃꯍꯥꯛꯀꯤ ꯂꯣꯏꯅꯕꯤ ꯑꯁꯤꯕꯨ ꯊꯃꯣꯏ ꯌꯧꯅ ꯅꯨꯡꯁꯤꯌꯨ ꯍꯥꯏꯕꯗꯤ ꯉꯝꯂꯝꯗꯦ꯫ ꯑꯗꯨꯕꯨ ꯂꯥꯏꯕꯛ ꯊꯤꯕꯗꯤ ꯆꯍꯤ 5 ꯍꯦꯟꯅ ꯌꯨꯝꯕꯥꯟ ꯄꯨꯟꯁꯤꯗ ꯈꯣꯡ ꯊꯥꯡꯖꯤꯜꯂꯕꯁꯨ ꯂꯣꯌꯨꯝꯕꯒꯤ ꯂꯣꯏꯅꯕꯤ ꯑꯣꯏꯔꯤꯕꯤ ꯂꯥꯡꯂꯦꯟ ꯃꯃꯤꯠꯇ ꯃꯆꯥ ꯎꯕ ꯉꯝꯂꯝꯗꯦ꯫ ꯃꯍꯥꯛ ꯃꯄꯥꯟ ꯁꯥꯠꯇꯕꯤ ꯃꯤꯡꯊꯣꯜ ꯐꯪꯗꯨꯅ ꯂꯩꯔꯤ꯫ ꯑꯁꯤꯒꯨꯝꯕ ꯐꯤꯕꯝ ꯑꯃ ꯂꯩꯕꯅꯤꯅ ꯃꯈꯨꯠ ꯆꯥꯕꯤ ꯃꯃꯧ ꯑꯣꯏꯔꯦ ꯍꯥꯏꯔꯕꯁꯨ ꯑꯍꯦꯟꯕ ꯄꯥꯝꯕꯤ ꯊꯔꯣꯅ ꯃꯃꯧ ꯑꯁꯤꯕꯨ ꯇꯞꯅ ꯇꯞꯅ ꯃꯤꯔꯥꯏꯕ ꯍꯧꯔꯛꯄꯒꯨꯝ ꯇꯧꯔꯛꯏ꯫ ꯇꯥꯟꯖꯥ ꯑꯃ ꯐꯪꯕꯗ ꯉꯥꯡꯕꯤꯕ, ꯃꯅꯤ ꯃꯃꯧ ꯑꯅꯤꯒꯤ ꯃꯔꯛꯇ ꯇꯣꯏꯅ ꯈꯠꯅꯕ ꯊꯧꯗꯣꯛ ꯀꯌꯥ ꯑꯃ ꯃꯈꯣꯏꯒꯤ ꯏꯃꯨꯡ ꯑꯁꯤꯗ ꯃꯤꯀꯨꯞ ꯀꯥꯡꯗꯅ ꯊꯣꯛꯂꯛꯂꯤ꯫ ꯅꯣꯡꯃꯒꯤ ꯅꯨꯃꯤꯠ ꯑꯃꯗꯁꯨ ꯆꯥꯛ ꯊꯦꯡꯅ ꯊꯣꯡꯉꯤ ꯍꯥꯏꯗꯅ ꯊꯔꯣꯗꯨ ꯏꯁꯧ ꯇꯧꯔꯝꯃꯤ꯫ "ꯍꯧꯖꯤꯛꯄꯨ ꯑꯌꯨꯛꯀꯤ ꯆꯥꯛ ꯆꯥꯕ ꯃꯇꯝꯂꯣ? ꯉꯥꯏꯍꯥꯛ ꯂꯩꯔꯕꯗꯤ ꯅꯨꯃꯤꯗꯥꯡꯒꯤ ꯆꯥꯛ ꯑꯃꯨꯛ ꯆꯥꯕ ꯌꯥꯔꯛꯂꯅꯤ꯫" ꯂꯥꯡꯂꯦꯟ ꯃꯥꯗꯤ ꯃꯑꯣꯡ ꯑꯃꯅꯤ꯫ ꯃꯤꯅ ꯍꯦꯟꯖꯤꯟꯕ ꯌꯥꯕ ꯅꯠꯇꯦ, ꯃꯅꯦꯝ ꯑꯣꯏꯔꯕꯁꯨ ꯑꯣꯟꯈꯠꯇꯨꯅ ꯍꯦꯛꯇ ꯈꯨꯝꯃꯤ꯫ "ꯏꯃꯥ, ꯍꯧꯖꯤꯛꯁꯤꯕꯨ ꯀꯌꯥꯝ ꯊꯦꯡꯂꯒꯦ? ꯀꯌꯥ ꯌꯥꯝꯅ ꯊꯦꯡꯂꯕꯅꯣꯕ ꯍꯧꯖꯤꯛꯁꯦ?" "ꯑꯦ, ꯅꯆꯤꯟꯗꯨ ꯌꯥꯝ ꯈꯨꯝꯒꯅꯨ꯫ ꯏꯃꯥꯅ ꯑꯩꯉꯣꯟꯗ ꯑꯁꯨꯛ ꯌꯥꯝ ꯌꯦꯡꯁꯤꯟꯕꯤꯔꯤꯁꯤ ꯀꯩꯒꯤꯅꯣ? ꯑꯩ ꯁꯤꯕꯨ ꯅꯃꯧ ꯅꯠꯇꯕ꯭ꯔꯣ? ꯏꯃꯧ ꯑꯣꯏꯔꯕꯁꯨ ꯅꯪꯁꯦ ꯃꯄꯥꯟ ꯁꯥꯠꯇꯕꯤ ꯍꯥꯏꯗꯨ ꯑꯣꯏꯔꯕꯅꯤ, ꯅꯁꯥꯅ ꯈꯪꯗ꯭ꯔꯣ? ꯏꯆꯥꯗꯣ ꯑꯩꯅ ꯍꯦꯟꯅ ꯄꯥꯝꯂꯤꯕꯅꯤ, ꯃꯁꯤꯕꯨ ꯑꯩꯒꯤ ꯑꯁꯣꯏꯕꯔꯣ? ꯍꯦ, ꯋꯥ ꯌꯥꯝꯅ ꯉꯥꯡꯒꯅꯨ꯫ ꯃꯤꯒꯤ ꯃꯥꯡꯗ ꯑꯩ ꯏꯀꯥꯏ꯫ ꯏꯃꯥꯒ ꯑꯣꯟꯁꯤꯟꯅꯕꯁꯦ ꯑꯩꯁꯨ ꯄꯥꯝꯖꯗꯦ꯫ ꯏꯃꯥꯅ ꯑꯣꯟꯁꯤꯟ ꯑꯣꯟꯁꯤꯟꯗꯅ ꯑꯩꯉꯣꯟꯗ ꯈꯠꯅꯕ ꯍꯧꯕꯤꯕ ꯅꯠꯇ꯭ꯔꯣ? ꯃꯁꯤ ꯌꯦꯡꯉꯨꯅꯦ, ꯀꯌꯥꯗꯅ ꯌꯦꯡꯉꯨꯅꯦ ꯃꯁꯦ꯫ ꯏꯀꯥꯏꯕꯁꯨ ꯈꯪꯗꯦꯅꯦꯍꯦ꯫ ꯍꯧꯖꯤꯛꯇꯤ ꯑꯩ ꯌꯨꯝꯁꯤꯒꯤ ꯃꯧ ꯑꯣꯏꯔꯕꯅꯤ꯫ ꯌꯨꯝ ꯑꯁꯤꯗ ꯑꯩꯒꯤ ꯍꯛ ꯌꯥꯝ ꯆꯥꯎꯅ ꯂꯩꯈ꯭ꯔꯕ ꯖꯥꯠꯅꯤ꯫" "ꯏ, ꯅꯪꯒꯤ ꯀꯔꯤ ꯍꯛ? ꯅꯪꯒꯤ ꯀꯔꯤ ꯍꯛꯅꯣ?" "ꯏꯃꯥ, ꯑꯩꯁꯤ ꯌꯨꯝꯁꯤꯒꯤ ꯌꯨꯝꯕꯨꯔꯦꯝꯕꯤꯅꯤ꯫ ꯌꯨꯝ ꯑꯁꯤꯒꯤ ꯃꯄꯨꯅꯦ ꯑꯩꯁꯦ꯫ ꯍꯣꯏ ꯏꯕꯦꯝꯃ, ꯅꯪꯗꯤꯅꯦ, ꯅꯋꯥ ꯅꯄꯨꯔꯣꯏꯕꯅ ꯐꯥꯎꯕ ꯄꯥꯝꯕꯤꯗ꯭ꯔꯕꯅꯤ ꯏꯕꯦꯝꯃ꯫ ꯏꯃꯥ, ꯋꯥ ꯉꯥꯡꯕꯗ ꯆꯨꯝꯅ ꯆꯨꯝꯅ ꯉꯥꯡꯅꯁꯤ꯫ ꯑꯩꯒꯤꯁꯨ ꯁꯥꯒꯩ ꯅꯥꯇꯩ ꯌꯥꯝꯅ ꯂꯩ꯫ ꯋꯥ ꯆꯥꯎꯊꯣꯛꯅꯔꯕꯗꯤ ꯑꯐꯕ ꯑꯝꯇ ꯑꯣꯏꯅꯔꯣꯏ꯫ ꯍꯔꯤ! ꯅꯪꯅ ꯀꯩꯗꯧꯗꯣꯔꯤꯕ? ꯅꯪꯅ ꯀꯩꯗꯧ ꯉꯝꯗꯧꯔꯤꯒꯦ? ꯏꯃꯥ, ꯑꯍꯜ ꯑꯃ ꯑꯣꯏꯕꯒꯤ ꯑꯗꯨꯛ ꯇꯨꯃꯤꯟꯅ ꯂꯩꯕꯤꯌꯨ꯫ ꯌꯥꯝ ꯍꯦꯟꯖꯤꯟꯕꯤꯔꯛꯀꯅꯨ꯫ ꯏꯁ! ꯀꯌꯥꯗ ꯊꯧꯅꯥ ꯐꯔꯤꯕꯅꯣ ꯌꯦꯡꯉꯨ꯫ ꯑꯩꯅꯦ, ꯃꯧ ꯌꯥꯝꯅ ꯑꯣꯏꯅꯤꯡꯅ ꯂꯥꯛꯈꯤꯕ ꯅꯠꯇꯦ ꯌꯨꯝꯁꯤꯗ꯫ ꯑꯩꯒꯤ ꯌꯨꯝꯗ ꯂꯥꯛꯂꯒ ꯏꯃꯥꯅ ꯍꯟꯖꯤꯟ ꯍꯟꯖꯤꯟ ꯍꯥꯏꯖꯕꯗꯒꯤ ꯑꯩꯁꯨ ꯂꯥꯛꯈꯤꯕꯅꯤ꯫ ꯏꯃꯥꯒꯤ ꯃꯥꯏꯁꯨ ꯑꯩꯅ ꯉꯥꯛꯂꯤꯕꯅꯤ꯫ ꯃꯗꯨꯗꯤꯅꯦ, ꯃꯊꯥꯏ ꯊꯥꯏꯅꯒꯤ ꯋꯥꯔꯤꯅꯤ ꯏꯕꯦꯝꯃ꯫ ꯍꯧꯖꯤꯛꯇꯤꯅꯦ, ꯃꯗꯨ ꯑꯃꯠꯇ ꯆꯟꯅꯔꯔꯣꯏꯌꯦ꯫ ꯃꯇꯥꯡꯁꯤꯗ ꯂꯣꯌꯨꯝꯕꯒꯤ ꯃꯆꯟ ꯑꯣꯏꯔꯤꯕꯤ ꯊꯔꯤꯛ ꯊꯥꯕꯁꯨ ꯊꯣꯛꯂꯛꯏ꯫ ꯏꯃꯥ, ꯀꯔꯤꯃꯨꯛ ꯇꯧꯔꯒꯦ? ꯑꯣ, ꯀꯩꯁꯨ ꯇꯧꯗꯦ꯫ ꯍꯨꯠ ꯐꯦꯠ ꯂꯥꯎꯗꯨꯅ ꯂꯥꯡꯂꯦꯟꯗꯨ ꯊꯨꯅ ꯆꯪꯈꯤ꯫ ꯊꯔꯤꯛ ꯊꯥꯁꯨ ꯃꯃꯥꯗ ꯑꯣꯟꯁꯤꯜꯂꯤ꯫ ꯏꯃꯥ, ꯅꯨꯡꯇꯤꯒꯤ ꯁꯨꯃꯥꯏ ꯁꯨꯝ ꯇꯧꯔꯗꯤ ꯏꯃꯨꯡꯁꯤ ꯃꯤꯅ ꯎꯁꯤꯠꯂꯔꯣꯏ꯫ ꯎꯁꯤꯠꯇꯕ ꯍꯥꯏꯕꯕꯨ ꯃꯤꯅ ꯉꯥꯡꯅꯕꯗ ꯂꯣꯏꯔꯕꯅꯤ꯫ ꯃꯤꯅꯗꯤ ꯀꯔꯤ ꯉꯥꯡꯅꯔꯤꯕ? ꯑꯣ, ꯅꯅꯝ ꯃꯁꯛ ꯐꯖꯕꯤ ꯑꯁꯤꯒꯤ ꯋꯥꯔꯤꯅꯤ꯫ ꯑꯗꯨꯕꯨ ꯀꯔꯤ ꯋꯥꯔꯤꯅꯣ ꯍꯥꯏꯕ? ꯀꯔꯤꯒꯤ ꯑꯣꯏꯅꯤ? ꯃꯄꯥꯟ ꯁꯥꯠꯇꯕꯒꯤ ꯋꯥꯔꯤꯅꯤꯗꯅ꯫ ꯃꯗꯨꯗ ꯏꯃꯥꯅ ꯑꯗꯨꯛ ꯁꯥꯎꯔꯤꯕ ꯀꯩꯒꯤꯅꯣ? ꯃꯤꯒꯤ ꯃꯆꯤꯟꯕꯨ ꯃꯦꯜꯂꯨꯕ ꯉꯝꯕ꯭ꯔꯣ? ꯉꯥꯡꯅꯤꯡꯕ ꯉꯥꯡꯖꯁꯅꯨ꯫ ꯑꯦ, ꯑꯄꯪꯕꯤ! ꯅꯕꯨꯡ ꯑꯁꯤꯅ ꯃꯆꯤ ꯃꯆꯤ ꯃꯪꯗꯨꯅ ꯂꯩꯔꯤꯁꯤ ꯅꯪꯕꯨ ꯎꯗꯕ꯭ꯔꯣ, ꯍꯥ? ꯌꯥꯝꯕꯨꯡꯗꯤ ꯃꯍꯧꯁꯥꯅꯤ, ꯑꯁꯨꯃꯥꯏ ꯁꯨꯝ ꯂꯩꯔꯁꯤꯗꯤ꯫ ꯃꯆꯥ ꯑꯃꯇꯪ ꯌꯥꯎꯖꯔꯗꯤ ꯃꯥꯁꯨ ꯋꯥꯈꯜ ꯅꯨꯡꯉꯥꯏꯅ ꯂꯩꯖꯗꯧꯕ꯫ ꯏꯃꯥ, ꯏꯅꯝꯃꯁꯦ ꯑꯉꯥꯡ ꯌꯥꯎꯕ ꯌꯥꯔꯣꯏꯗ꯭ꯔꯣ? ꯈꯪꯗꯦ, ꯈꯪꯗꯦ, ꯑꯩ ꯀꯔꯤꯝꯇ ꯈꯪꯗꯦ꯫ ꯑꯗꯨꯕꯨ ꯊꯥꯖꯕꯗꯤ ꯂꯩꯇ꯭ꯔꯦ꯫ ꯑꯩꯈꯣꯏꯁꯨ ꯍꯣꯠꯅꯕ ꯌꯥꯕꯗꯤ ꯍꯣꯠꯅꯔꯦꯗꯅ꯫ ꯆꯍꯤ ꯀꯟꯅ ꯂꯩꯁꯤꯟꯕꯁꯨ ꯅꯠꯇꯦ, ꯃꯁꯥ ꯅꯍꯥ ꯑꯣꯏꯔꯤꯕꯅꯤ꯫ ꯑꯗꯣ ꯏꯃꯥ, ꯌꯥꯝꯕꯨꯡꯒꯤ ꯄꯥꯎ ꯌꯥꯝꯅ ꯂꯩ꯫ ꯀꯔꯤ ꯑꯃꯨꯛ ꯇꯧꯅꯔꯦ? ꯏꯆꯦ ꯂꯩꯃꯒ ꯎꯅꯩ ꯍꯥꯏ꯫ ꯍꯥ? ꯀꯔꯤꯒꯤ ꯃꯥꯗꯤ? ꯈꯪꯗꯦ, ꯏꯃꯥꯟꯅꯕꯤ ꯑꯃꯅ ꯇꯝꯂꯛꯄꯅꯤ꯫ ꯆꯨꯝꯅ ꯁꯨꯝ ꯎꯅꯕ ꯑꯣꯏꯔꯝꯅꯤꯗ꯫ ꯐꯅ ꯑꯣꯏꯗꯨꯅꯁꯨ ꯏꯆꯦ ꯂꯩꯃꯁꯦ ꯂꯩꯁꯥꯕꯤꯅꯤ, ꯃꯄꯣꯞ ꯀꯥꯏꯗ ꯂꯩꯖꯔꯤꯕꯅꯤ꯫ ꯑꯗꯨ ꯑꯣꯏꯔꯒꯅ ꯃꯈꯣꯏ ꯑꯅꯤꯒꯤꯗꯨꯕꯨ ꯈꯪꯗꯦ ꯏꯃꯥ, ꯌꯥꯝꯅ ꯂꯨꯏ ꯇꯧꯔꯤꯁꯦ꯫ ꯏꯅꯝꯃꯅꯁꯨ ꯇꯥꯆꯧ ꯐꯖꯅ ꯌꯦꯡꯁꯤꯟꯗꯦ, ꯀꯣꯏꯊꯥ ꯊꯥꯗꯣꯛꯂꯒ ꯊꯝꯃꯤ꯫ ꯍꯩ, ꯑꯁꯤꯗꯤ ꯑꯉꯥꯎꯕꯤꯅꯤ, ꯃꯥꯗꯤ ꯀꯔꯤꯝꯇ ꯈꯪꯕ ꯅꯠꯇꯦ꯫ ꯑꯉꯥꯎꯕꯤ ꯅꯃꯧꯁꯤ ꯅꯠꯇ꯭ꯔꯣ ꯏꯃꯥꯒꯤ ꯅꯈꯨꯠ ꯆꯥꯕꯤ ꯍꯥꯏꯗꯣ? ꯑꯣ, ꯍꯥꯟꯅꯗꯤ ꯏꯈꯨꯠ ꯆꯥꯔꯝꯃꯦ, ꯆꯥꯗ꯭ꯔꯦ ꯍꯧꯖꯤꯛꯇꯤ, ꯑꯣꯏꯗ꯭ꯔꯦ ꯏꯈꯨꯠ ꯆꯥꯕꯤꯒ꯫ ꯏꯃꯥ, ꯅꯪꯒꯤ ꯋꯥꯈꯜꯁꯦ ꯑꯉꯛꯄꯅꯤ꯫ ꯅꯪꯁꯦ ꯑꯩꯒꯤ ꯏꯃꯥꯅꯤꯀꯣ? ꯅꯕꯨꯡ ꯂꯩꯇꯕ꯭ꯔꯥ? ꯀꯥꯏ ꯆꯠꯈꯤ?" "ꯈꯪꯗꯦ, ꯂꯩꯕ ꯎꯗꯦ꯫" "ꯃꯁꯦ ꯅꯨꯄꯤ ꯑꯃ ꯊꯤꯕꯤꯗ ꯌꯥꯔꯔꯣꯏ, ꯅꯠꯇ꯭ꯔꯕꯗꯤ ꯃꯥ ꯁꯣꯏꯗꯅ ꯉꯥꯎꯈꯤꯕ ꯇꯥꯔꯦ꯫" "ꯀꯩꯅꯣ ꯏꯃꯥ, ꯏꯅꯝꯃꯅ ꯇꯥꯔꯒ ꯀꯩ ꯈꯟꯗꯣꯔꯤꯒꯦ?" "ꯉꯥꯎꯔꯕꯁꯤꯕꯣ? ꯇꯥꯅꯤꯡ ꯇꯥꯁꯅꯨ, ꯃꯁꯥꯅ ꯑꯣꯏꯍꯟꯕꯅꯤ꯫" "ꯑꯁ ꯏꯃꯥ, ꯅꯪꯁꯤꯗꯤꯕꯀꯣ, ꯑꯩ ꯒ꯭ꯌꯥꯟꯒ ꯑꯝꯇ ꯇꯥꯗ꯭ꯔꯦꯗ꯫" "ꯑꯦ, ꯑꯗꯨꯃꯥꯏꯅ ꯒ꯭ꯌꯥꯟ ꯃꯥꯡꯕꯅ ꯀꯥꯟꯅꯔꯣꯏ꯫ ꯅꯕꯨꯡꯒꯤꯅꯦ ꯑꯐꯕ ꯅꯨꯄꯤ ꯑꯃ ꯊꯤꯅꯕ ꯇꯧꯁꯤ, ꯚꯥꯞ ꯇꯥꯔꯦꯗꯅ?" ꯃꯅꯦꯝ ꯏꯕꯦꯝꯃ ꯊꯔꯣꯒꯤ ꯅꯤꯡꯉꯥꯏꯗ ꯈꯥꯡꯕ ꯉꯝꯂꯛꯇ꯭ꯔꯕ ꯃꯥꯜꯂꯦ꯫ ꯂꯥꯡꯂꯦꯟꯗꯨ ꯃꯊ꯭ꯋꯥꯏ ꯋꯥꯖꯅ ꯃꯄꯨꯔꯣꯏꯕꯗ ꯄꯥꯎꯗꯝꯖꯩ꯫ "ꯏꯃꯥꯅ ꯑꯩꯉꯣꯟꯗ ꯌꯦꯡꯂꯤꯕ ꯃꯤꯠꯌꯦꯡꯁꯦ ꯑꯩ ꯈꯔ ꯅꯨꯡꯉꯥꯏꯇꯦ꯫" "ꯀꯩꯗꯧꯕ ꯌꯥꯎꯔꯦ?" "ꯑꯩꯕꯨ ꯃꯆꯥ ꯃꯃꯧꯅꯤ ꯍꯥꯏꯗꯅ ꯈꯟꯕꯤꯗꯕ ꯃꯥꯜꯂꯤ꯫ ꯃꯁꯤꯒꯤ ꯊꯧꯑꯣꯡꯁꯦ ꯑꯩ ꯈꯔ ꯅꯨꯡꯉꯥꯏꯇꯦ꯫" "ꯅꯪꯁꯦ ꯏꯃꯥꯅ ꯌꯥꯝ ꯈꯣꯏꯗꯥꯖꯕꯅꯤꯗ꯫" "ꯍꯧꯖꯤꯛꯇꯤ ꯑꯩꯕꯨ ꯀꯅꯥꯝꯇꯅ ꯈꯣꯏꯗꯥꯕꯤꯗ꯭ꯔꯦ꯫" "ꯀꯔꯤꯒꯤ?" "ꯌꯥꯝꯕꯨꯡꯅ ꯍꯦꯟꯅ ꯈꯪꯕꯤꯔꯤꯗꯨꯅꯤ ꯑꯩꯒꯤ ꯃꯄꯣꯛꯁꯦ꯫" "ꯍꯥꯏꯕ ꯍꯥꯏꯗꯕ, ꯍꯜꯂꯛꯀꯦ꯫ ꯍꯥꯏꯕ ꯍꯥꯏꯗꯕ ꯑꯃ ꯂꯩꯇ꯭ꯔꯦ꯫ ꯑꯩ ꯌꯥꯝꯅ ꯋꯥꯔꯦ, ꯌꯥꯝꯕꯨꯡ꯫" "ꯑꯩꯕꯨ ꯀꯩꯗꯧ ꯍꯥꯏꯕꯅꯣ?" "ꯅꯪꯁꯦ ꯑꯩꯒꯤ ꯅꯨꯄꯥ ꯅꯠꯇ꯭ꯔꯣ? ꯑꯩꯒꯤ ꯃꯤꯆꯪꯗ ꯋꯥꯍꯩ ꯈꯔꯗꯤ ꯍꯥꯏꯕꯤꯌꯨꯗꯅ꯫ ꯃꯗꯨ ꯐꯥꯎ ꯉꯝꯂꯣꯏꯗ꯭ꯔꯥ?" "ꯅꯈꯣꯏ ꯅꯅꯤ ꯅꯃꯨꯒꯤ ꯃꯔꯛꯇ ꯑꯩꯕꯨ ꯄꯨꯁꯤꯜꯂꯛꯀꯅꯨ, ꯂꯥꯡꯂꯦꯟ꯫" "ꯑꯣ, ꯈꯪꯉꯤ꯫ ꯑꯩꯁꯨ ꯈꯪꯉꯤ꯫ ꯑꯩꯒꯤ ꯏꯄꯨꯔꯣꯏꯕꯅ ꯐꯥꯎꯕ ꯑꯩꯕꯨ ꯅꯥꯊꯩꯔꯦ ꯍꯥꯏꯕꯁꯦ ꯑꯩꯁꯨ ꯈꯪꯂꯦ ꯍꯧꯖꯤꯛꯇꯤ꯫ ꯑꯩ ꯆꯠꯂꯒꯦ꯫ ꯂꯩꯃꯕꯨ ꯎꯅꯕ ꯆꯠꯀꯗꯧꯔꯤꯕ ꯅꯠꯇ꯭ꯔꯥ? ꯂꯥꯡꯂꯦꯟ, ꯀꯔꯤꯁꯨ ꯀꯥꯏꯗꯦ꯫ ꯑꯩꯗꯤ ꯃꯇꯤꯛ ꯆꯥꯗꯕꯤ, ꯑꯩꯗꯤ ꯃꯄꯥꯜ ꯁꯥꯠꯇꯕꯤꯅꯤ꯫ ꯇꯧꯕꯤꯌꯨ ꯅꯈꯣꯏꯒꯤ ꯑꯄꯥꯝꯕ ꯈꯨꯗꯤꯡ꯫" "ꯂꯥꯡꯂꯦꯟ, ꯉꯁꯤꯗꯤ ꯑꯩ ꯋꯥ ꯑꯃ ꯍꯥꯏꯒꯦ꯫ ꯃꯁꯦ ꯅꯪꯒꯤ ꯑꯃꯗꯤ ꯏꯃꯨꯡ ꯑꯁꯤꯒꯤꯗꯃꯛ ꯈꯜꯂꯒꯅꯤ꯫" "ꯌꯥꯝꯕꯨꯡꯅ ꯍꯥꯏꯅꯤꯡꯂꯤꯕꯁꯦ ꯂꯩꯃꯕꯨ ꯌꯨꯝ ꯑꯁꯤꯒꯤ ꯃꯧ ꯑꯣꯏꯅ ꯄꯨꯁꯤꯜꯂꯒꯦ ꯁꯤ ꯅꯠꯇ꯭ꯔꯥ?" "ꯃꯥꯅꯤ, ꯃꯗꯨꯃꯛ ꯑꯩꯅ ꯅꯉꯣꯟꯗ ꯍꯥꯏꯅꯤꯡꯕ꯫" "ꯑꯩꯒꯤ ꯍꯤꯡꯐꯝꯗꯤ ꯂꯩꯈꯤꯒꯗ꯭ꯔꯥ?" "ꯂꯩꯃꯗꯤ ꯄꯨꯛꯆꯦꯜ ꯄꯤꯛꯄꯤ ꯅꯠꯇꯦ, ꯃꯍꯥꯛꯇꯤ ꯊꯃꯣꯏ ꯆꯥꯎꯕꯤꯅꯤ꯫" "ꯌꯥꯝꯕꯨꯡꯒꯤ ꯉꯁꯤꯒꯤ ꯋꯥꯍꯩꯁꯦ ꯃꯌꯥꯏ ꯌꯥꯝꯅ ꯀꯜꯂꯤ꯫ ꯑꯁꯨꯛ ꯃꯒꯨꯟ ꯂꯩꯕ ꯋꯥꯍꯩꯗꯤ ꯑꯩꯒꯤ ꯄꯨꯟꯁꯤꯗ ꯅꯣꯡꯃꯇ ꯇꯥꯔꯛꯈꯤꯗ꯭ꯔꯤ꯫" "ꯂꯥꯡꯂꯦꯟ, ꯅꯪꯁꯨ ꯑꯩꯒꯤ ꯂꯣꯏꯅꯕꯤꯅꯤ꯫ ꯑꯩ ꯅꯪꯕꯨ ꯃꯤꯔꯥꯏꯕ ꯅꯠꯇꯦ꯫ ꯑꯩꯅ ꯁꯤꯜꯂꯤꯕꯁꯦ ꯅꯪꯒꯤꯁꯨ ꯁꯔꯨꯛ ꯆꯥꯎꯅ ꯌꯥꯎꯔꯤꯕꯅꯤ꯫ ꯅꯪꯁꯨ ꯃꯨꯟꯅ ꯑꯃꯨꯛꯇ ꯈꯜꯂꯨ, ꯐꯩ ꯅꯠꯇ꯭ꯔꯒ ꯐꯠꯇꯦ ꯍꯥꯏꯕꯗꯣ꯫" ꯏꯆꯝ ꯊꯧꯅ ꯑꯁꯨꯝꯅ ꯍꯦꯛ ꯍꯥꯏꯔꯛꯂꯕꯁꯨ ꯃꯔꯥꯜ ꯑꯃꯗꯤ ꯂꯩꯔꯨꯕꯅ ꯂꯥꯡꯂꯦꯟꯗꯨ ꯋꯥ ꯉꯥꯡꯕ ꯉꯝꯖꯗꯦ꯫ ꯄꯦꯟꯖꯗ ꯃꯇꯧ ꯎꯠꯇꯨꯅ ꯃꯍꯥꯛ ꯇꯨꯃꯤꯟꯅ ꯂꯩꯁꯤꯟꯈꯤ꯫ ꯃꯄꯥꯝꯗ ꯍꯜꯂꯁꯤꯔ ꯈꯜꯂꯤ, ꯑꯗꯨꯕꯨ ꯍꯜꯂꯛꯄꯤ ꯃꯤꯡꯊꯣꯜ ꯐꯪꯗꯨꯅ ꯃꯁꯥꯒꯤ ꯏꯖꯠ ꯃꯥꯡꯍꯟꯕꯁꯨ ꯄꯥꯝꯂꯝꯗꯦ꯫ ꯃꯍꯥꯛ ꯈꯛꯇ ꯅꯠꯇꯅ ꯑꯍꯜꯁꯤꯡꯁꯨ ꯏꯀꯥꯏꯕ ꯅꯪꯂꯅꯤ꯫ ꯃꯄꯨꯔꯣꯏꯕꯒꯤ ꯃꯅꯥꯛꯇ ꯂꯩꯇꯥꯅ ꯂꯩꯕꯁꯨ ꯉꯝꯗ, ꯃꯄꯥꯝꯗ ꯍꯟꯕꯁꯨ ꯉꯝꯗ, ꯆꯔꯥꯡꯅꯕ ꯄꯨꯟꯁꯤ ꯑꯃꯗ ꯂꯥꯡꯂꯦꯟ ꯈꯥꯡꯐꯝ ꯈꯪꯗ ꯂꯩꯔꯝꯃꯤ꯫ ꯂꯣꯌꯨꯝꯕꯒꯤ ꯄꯨꯟꯁꯤ ꯃꯍꯤꯡ ꯃꯉꯣꯟꯗ ꯇꯧꯔꯤꯕ ꯑꯋꯥꯕꯁꯤꯕꯨ ꯎꯔꯒ ꯁꯅꯥꯂꯩꯃꯁꯨ ꯅꯨꯡꯉꯥꯏꯇꯕ ꯐꯥꯎꯔꯝꯃꯤ꯫ ꯋꯥꯈꯜ ꯀꯌꯥ ꯑꯃꯁꯨ ꯈꯜꯂꯤ꯫ ꯃꯇꯥ ꯁꯤꯟꯊꯥꯒ ꯂꯣꯏꯅꯅ ꯋꯥꯔꯤ ꯁꯥꯟꯅꯩ꯫ "ꯂꯩꯃ, ꯅꯪꯅ ꯀꯔꯤ ꯈꯜꯂꯤꯕ?" "ꯁꯤꯟꯊꯥ, ꯑꯩ ꯍꯥꯏꯐꯝ ꯈꯪꯗꯦ꯫ ꯑꯩ ꯆꯠꯅꯕꯤꯕꯨ ꯌꯥꯝꯅ ꯀꯤꯖꯩ꯫" "ꯑꯗꯨꯕꯨ ꯅꯪ ꯇꯥ ꯂꯣꯌꯨꯝꯕꯕꯨꯗꯤ ꯅꯨꯡꯁꯤꯕ ꯅꯠꯇ꯭ꯔꯥ?" "ꯅꯨꯡꯁꯤ꯫ ꯑꯩ ꯃꯥꯕꯨꯗꯤ ꯌꯥꯝꯅ ꯅꯨꯡꯁꯤ꯫" "ꯑꯗꯨꯗꯤ ꯅꯪ ꯃꯅꯥꯛꯇ ꯂꯩꯔꯒꯦ ꯈꯜꯂꯤꯕ꯭ꯔꯥ?" "ꯃꯗꯨꯅꯤ ꯑꯩꯅ ꯄꯥꯎꯈꯨꯝ ꯄꯤꯕ ꯉꯝꯗ꯭ꯔꯤꯕ꯫" "ꯂꯩꯃ, ꯈꯨꯔꯥꯁꯨ ꯃꯁꯥ ꯌꯥꯝꯅ ꯁꯣꯟꯖꯤꯜꯂꯤ꯫ ꯀꯔꯤꯒꯨꯝꯕ ꯈꯨꯔꯥꯅ ꯂꯩꯈꯤꯗꯕ ꯊꯣꯛꯂꯕꯗꯤ ꯅꯪ ꯌꯥꯝꯅ ꯋꯥꯍꯧꯒꯅꯤ꯫ ꯅꯪ ꯃꯨꯟꯅ ꯈꯜꯂꯨ꯫" "ꯁꯤꯟꯊꯥ, ꯑꯇꯣꯝꯕꯤ ꯃꯤꯡꯊꯣꯜ ꯍꯥꯏꯕꯁꯦ ꯀꯅꯥꯅꯕꯨ ꯄꯥꯝꯒꯅꯤ? ꯑꯗꯨꯕꯨ ꯂꯥꯏꯕꯛꯇ ꯇꯝꯂꯝꯕꯅꯤ, ꯈꯟꯗꯣꯛꯄ ꯇꯥꯔꯦꯗꯅ꯫ ꯌꯥꯝꯕꯨꯡꯒꯤ ꯃꯇꯧꯗꯤ ꯑꯩ ꯌꯦꯡꯕ ꯉꯝꯗꯦ, ꯁꯤꯟꯊꯥ꯫" "ꯂꯩꯃ, ꯍꯧꯖꯤꯛꯇꯤ ꯅꯪꯒꯤ ꯄꯨꯟꯁꯤꯒꯤꯗꯃꯛ ꯈꯟꯗꯨꯅ ꯅꯪ ꯌꯥꯝꯕꯨꯡꯒꯤ ꯃꯇꯨꯡ ꯏꯟꯈ꯭ꯔꯣ, ꯂꯩꯃ꯫ ꯑꯗꯨꯕꯨ ꯑꯩꯅ ꯀꯤꯔꯤꯕꯗꯤ ꯂꯩꯃꯟ ꯆꯜꯂꯕ ꯃꯇꯨꯡ, ꯃꯈꯣꯏꯒꯤ ꯑꯄꯥꯝꯕ ꯐꯪꯂꯕ ꯃꯇꯨꯡ, ꯑꯩꯕꯨ ꯅꯥꯊꯩꯗꯨꯅ ꯊꯝꯂꯛꯀꯗ꯭ꯔꯥ? ꯃꯈꯣꯏꯅ ꯑꯩꯕꯨ ꯃꯤꯇꯣꯞ ꯑꯃꯒꯨꯝꯅ ꯈꯜꯂꯛꯀꯗ꯭ꯔꯥ?" "ꯂꯩꯃ, ꯄꯨꯟꯁꯤ ꯈꯣꯡꯆꯠ ꯍꯥꯏꯕꯁꯤꯗꯤ ꯀꯅꯥꯅꯁꯨ ꯇꯝꯕ ꯉꯝꯗꯦ꯫ ꯑꯗꯨꯕꯨ ꯂꯥꯛꯀꯗꯧꯔꯤꯕ ꯈꯨꯗꯤꯡꯃꯛ ꯊꯧꯅꯥ ꯂꯩꯅ ꯂꯣꯏꯅ ꯂꯥꯟꯊꯦꯡꯅꯕ ꯇꯥꯔꯦꯗꯅ꯫ ꯅꯪ ꯀꯔꯤꯒꯤ ꯀꯤꯔꯤ? ꯌꯥꯝꯕꯨꯡꯅ ꯅꯪꯒꯤꯗꯃꯛ ꯏꯆꯥꯎ ꯆꯥꯎꯅ ꯂꯦꯞꯂꯤꯗꯅ꯫" ꯑꯁꯨꯝꯅ ꯃꯇꯥꯔꯣꯏꯁꯤꯡꯒꯤ ꯋꯥꯍꯩ, ꯁꯥꯒꯩ ꯅꯥꯇꯩꯁꯤꯡꯒꯤ ꯐꯖꯔꯕ ꯋꯥꯍꯩ ꯀꯌꯥꯅ ꯂꯩꯃꯒꯤ ꯊꯃꯣꯏ ꯑꯣꯟꯕ ꯍꯧꯔꯛꯂꯤ꯫ ꯑꯣꯏꯅꯤꯡꯕ ꯑꯃ ꯑꯣꯏꯔꯁꯅꯨ, ꯅꯨꯡꯁꯤꯕ ꯃꯥꯒꯤ ꯃꯅꯥꯛꯇ ꯂꯩꯔꯒꯦ, ꯃꯍꯥꯛ ꯉꯝꯅꯕ ꯃꯥꯌꯣꯛꯅꯔꯒꯦ ꯍꯥꯏꯅ ꯈꯜꯂꯛꯂꯤ꯫ ꯑꯁꯨꯛ ꯋꯥꯈꯜ ꯆꯔꯥꯡꯅꯅ ꯂꯩꯔꯤꯉꯩ, ꯏꯈꯪꯗꯤ ꯍꯦꯛ ꯈꯪꯍꯧꯗꯅ ꯅꯥꯗꯨꯅ ꯂꯩꯔꯝꯕ ꯂꯩꯃꯒꯤ ꯃꯈꯨꯔꯥꯗꯨ ꯑꯔꯣꯏꯕ ꯁꯣꯔ ꯍꯣꯟꯗꯨꯅ ꯂꯩꯔꯝꯂꯦꯟꯗ ꯇꯦꯟꯈ꯭ꯔꯦ꯫ ꯃꯤꯀꯨꯞꯁꯤꯗ ꯀꯅꯥ ꯂꯩꯖꯗ꯭ꯔꯕ ꯂꯩꯃꯒꯤꯗꯃꯛ ꯂꯣꯌꯨꯝꯕꯅ ꯄꯥꯝꯕꯣꯝ ꯇꯤꯡꯕꯤꯗꯨꯅ ꯃꯈꯨꯔꯥꯒꯤ ꯊꯧꯔꯝ ꯑꯗꯨꯕꯨ ꯄꯥꯡꯊꯣꯛꯈꯤ꯫ ꯊꯧꯔꯝ ꯑꯗꯨꯕꯨ ꯂꯣꯏꯁꯤꯜꯂꯛꯄꯗ ꯂꯩꯃꯒꯤ ꯁꯥꯒꯩ ꯅꯥꯇꯩꯒꯤ ꯑꯍꯜꯁꯤꯡꯅ ꯂꯩꯃꯕꯨ ꯂꯣꯌꯨꯝꯕ ꯃꯥꯒꯤ ꯃꯐꯝꯗ ꯁꯤꯟꯅꯔꯛꯈꯤ꯫ ꯑꯍꯜꯁꯤꯡꯒꯤ ꯊꯥꯖꯕꯗꯨꯕꯨ ꯃꯥꯡꯍꯟꯗ ꯁꯅꯥ ꯂꯩꯃꯕꯨ ꯄꯨꯔꯒ ꯂꯣꯌꯨꯝꯕ ꯃꯌꯨꯝꯗ ꯂꯥꯛꯈꯤꯔꯝꯃꯤ꯫ ꯁꯅꯥ ꯂꯩꯃꯕꯨ ꯄꯨꯔꯛꯄꯁꯤꯗ ꯂꯥꯡꯂꯦꯟꯗꯤ ꯊꯃꯣꯏ ꯀꯥꯏꯔꯝꯃꯤ꯫ ꯃꯍꯥꯛ ꯌꯥꯝꯅ ꯅꯨꯡꯉꯥꯏꯔꯝꯗꯦ꯫ ꯑꯗꯨꯕꯨ ꯃꯅꯦꯝ ꯏꯕꯦꯝꯃ ꯊꯔꯣꯗꯤ ꯊꯃꯣꯏꯗ ꯃꯣꯃꯣꯟ ꯅꯣꯛꯈꯤꯕꯅꯤ꯫ ꯀꯔꯤꯒꯤꯗꯃꯛ ꯅꯣꯛꯂꯤꯕꯅꯣ ꯃꯗꯨꯗꯤ ꯈꯪꯗꯦ꯫ ꯑꯄꯥꯝꯕ ꯈꯔ ꯐꯪꯅꯕ ꯍꯣꯠꯅꯕꯗ ꯃꯃꯥ ꯏꯕꯦꯝꯃ ꯊꯔꯣꯅꯁꯨ ꯂꯩꯃꯕꯨ ꯇꯔꯥꯝꯅ ꯑꯣꯛꯈꯤꯕꯅꯤ꯫ ꯅꯨꯡꯁꯤꯕ ꯃꯇꯧ ꯎꯠꯈꯤꯕꯅꯤ꯫ ꯃꯃꯥꯒꯤ ꯁꯛꯂꯣꯟ ꯑꯁꯤꯕꯨ ꯎꯕꯗ ꯂꯣꯌꯨꯝꯕꯒꯤ ꯃꯆꯜ ꯑꯣꯏꯔꯤꯕꯤ ꯊꯥꯔꯤꯛꯊꯥꯗꯤ ꯑꯉꯛꯄ ꯑꯃ ꯑꯣꯏꯔꯝꯃꯤ꯫ ꯃꯃꯥꯒꯤ ꯃꯒꯨꯜ ꯈꯪꯕ ꯃꯔꯝꯅ ꯇꯨꯡꯗ ꯀꯔꯤꯕꯨ ꯊꯣꯛꯂꯛꯄ ꯈꯟꯅ ꯊꯥꯔꯤꯛꯊꯥ ꯊꯋꯥꯏ ꯋꯥꯖꯔꯝꯃꯤ꯫ ꯃꯅꯦꯝ ꯏꯕꯦꯝꯃ ꯊꯔꯣꯅ ꯂꯩꯃꯗ ꯑꯣꯟꯁꯤꯟꯈꯤꯕꯁꯤꯗ ꯂꯥꯡꯂꯦꯟꯗꯨ ꯃꯄꯨꯛꯅꯤꯡ ꯅꯨꯡꯁꯤꯖꯅ ꯃꯅꯦꯝꯗ ꯑꯣꯟꯁꯤꯜꯂꯤ꯫ "ꯏꯃꯥ, ꯑꯩ ꯆꯠꯈ꯭ꯔꯒꯦ꯫ ꯅꯪꯗꯤ ꯀꯗꯥꯏꯗ?" "ꯑꯩ ꯍꯜꯂꯒꯦ ꯏꯄꯥꯝꯗ꯫" "ꯑꯗꯨꯅ ꯑꯃꯨꯛ ꯀꯔꯤꯒꯤ?" "ꯌꯨꯝꯁꯤꯒꯤ ꯃꯤ ꯑꯃꯠꯇꯅ ꯑꯩ ꯑꯃ ꯂꯩꯔꯤ ꯍꯥꯏꯕꯁꯦ ꯅꯤꯡꯁꯤꯡꯈꯤꯗ꯭ꯔꯦ꯫" "ꯍꯦ, ꯑꯄꯪꯕꯤ, ꯏꯃꯥꯅ ꯑꯗꯨ ꯈꯔ ꯉꯥꯡꯖꯩ ꯍꯥꯏꯗꯅ ꯅꯪ ꯏꯃꯥꯕꯨ ꯋꯥꯔꯧꯔꯤꯕ꯭ꯔꯣ?" "ꯏꯃꯥ, ꯀꯌꯥꯝ ꯀꯨꯏꯅ ꯅꯃꯧꯕꯨ ꯏꯟꯊꯣꯛꯇꯨꯅ ꯊꯝꯈꯤꯗꯣꯏꯅꯣ?" "ꯂꯥꯡꯂꯦꯟ, ꯏꯃꯥ ꯋꯥ ꯍꯥꯏꯒꯦ꯫ ꯅꯪꯁꯤ ꯏꯃꯥꯅ ꯄꯥꯝꯖꯅ ꯊꯤꯕ ꯏꯃꯧꯅꯤ꯫ ꯏꯃꯥꯅ ꯅꯪꯕꯨ ꯅꯥꯊꯩꯈꯤꯕ ꯂꯩꯇꯦꯅꯦ꯫" "ꯑꯗꯨꯒ ꯀꯔꯤꯒꯤ ꯃꯧ ꯑꯇꯣꯝꯕꯤꯕꯨ ꯍꯦꯟꯅ ꯂꯨꯅ ꯇꯧꯔꯤꯕ?" "ꯍꯩ, ꯑꯩꯅ ꯇꯧꯔꯤꯕꯁꯤ ꯇꯥꯠ ꯇꯧꯔꯤꯕꯅꯤ꯫ ꯃꯍꯥꯛꯇꯤꯅꯦ, ꯃꯆꯥ ꯑꯃ ꯐꯪꯕꯒ ꯑꯩꯅ ꯀꯨꯝꯍꯩ ꯁꯥꯟꯅꯗꯧꯔꯤꯕꯅꯤ꯫" "ꯑꯁꯦꯡꯕꯔꯣ ꯏꯃꯥ?" "ꯂꯝꯖꯥ ꯃꯆꯥꯁꯤꯕꯨ ꯑꯩꯅ ꯀꯔꯝ ꯅꯨꯡꯁꯤꯔꯨꯒꯅꯤ?" "ꯏꯃꯥꯅ ꯑꯗꯨꯝꯅ ꯈꯜꯂꯝꯒꯅꯤ ꯍꯥꯏꯕꯗꯤ ꯅꯃꯧ ꯈꯟꯖꯔꯨꯗꯦ꯫" "ꯀꯨꯝꯍꯩ ꯌꯦꯡꯕꯗ ꯀꯜꯂꯤ, ꯏꯃꯥꯅꯦ ꯇꯞꯅ ꯇꯞꯅ ꯇꯧꯔꯛꯀꯦ꯫" ꯊꯔꯣꯅ ꯂꯩꯃꯗ ꯎꯠꯂꯤꯕ ꯃꯤꯅꯨꯡꯁꯤ ꯇꯥꯠꯀꯤ ꯅꯨꯡꯁꯤꯕ ꯑꯣꯏꯔꯝꯂꯦ ꯈꯜꯂꯨꯕꯗ ꯂꯥꯡꯂꯦꯟꯗꯣ ꯑꯃꯨꯛ ꯄꯦꯟꯖꯩ꯫ ꯊꯔꯣꯒ ꯃꯥꯟꯅꯗꯨꯅ ꯐꯠꯇꯕ ꯋꯥꯔꯤ ꯀꯌꯥ ꯑꯃꯁꯨ ꯁꯥꯟꯅꯩ꯫ ꯃꯁꯨ ꯑꯃ ꯄꯥꯝꯕꯒꯤꯗꯃꯛ ꯊꯔꯣꯅ ꯂꯩꯃꯗ ꯑꯣꯟꯁꯤꯟꯕꯅꯤ꯫ ꯇꯧꯁꯤꯟꯅꯕ ꯃꯤꯅꯨꯡꯁꯤ ꯎꯠꯂꯤꯕꯅꯤ, ꯂꯩꯃꯒꯤ ꯊꯃꯣꯏꯕꯨ ꯈꯨꯗꯨꯝ ꯆꯟꯅꯕ ꯍꯣꯠꯅꯔꯤꯕꯅꯤ꯫ ꯑꯗꯨꯕꯨ ꯊꯥ ꯈꯔ ꯍꯧꯈ꯭ꯔ ꯃꯇꯨꯡ ꯃꯄꯥꯟ ꯁꯥꯠꯇꯅ ꯂꯩꯔꯝꯕꯤ ꯃꯃꯧ ꯂꯥꯡꯂꯦꯟ ꯄꯤꯕꯨꯛꯅꯨꯡꯗ ꯅꯋꯥ ꯑꯃ ꯃꯤꯇꯝꯂꯛꯈꯤ꯫ ꯊꯔꯣꯗꯤ ꯌꯥꯝꯅ ꯍꯔꯥꯎꯖꯔꯦ꯫ ꯍꯧꯖꯤꯛꯇꯤ ꯃꯅꯤ ꯃꯃꯧ ꯑꯅꯤꯗꯨ ꯌꯥꯝꯅ ꯆꯥꯟꯅꯈ꯭ꯔꯦ꯫ ꯊꯔꯣ ꯃꯥꯅꯁꯨ ꯂꯩꯃꯕꯨ ꯍꯟꯅ ꯌꯦꯡꯂꯛꯈꯤꯗ꯭ꯔꯦ꯫ ꯑꯣꯏꯔꯤꯕ ꯐꯤꯕꯝ ꯑꯁꯤꯗ ꯃꯍꯥꯛꯅ ꯂꯥꯛꯂꯤꯕꯁꯤ ꯀꯥꯟꯅꯐꯝ ꯂꯩꯇ꯭ꯔꯕ꯭ꯔꯥ ꯈꯟꯅ ꯂꯩꯃꯁꯨ ꯃꯊ꯭ꯋꯥꯏ ꯋꯥꯖꯅ ꯃꯈꯣꯏ ꯌꯥꯝꯕꯨꯡꯒ ꯋꯥꯔꯤ ꯁꯥꯟꯅꯔꯝꯃꯤ꯫ "ꯌꯥꯝꯕꯨꯡ, ꯍꯧꯖꯤꯛꯇꯤ ꯌꯨꯝ ꯑꯁꯤꯗ ꯑꯩꯒꯤ ꯆꯟꯅꯐꯝ ꯂꯩꯇ꯭ꯔꯕ꯭ꯔꯥ?" "ꯂꯩꯃ, ꯏꯆꯥꯒꯤꯗꯃꯛ ꯑꯩꯅ ꯅꯪꯕꯨ ꯃꯐꯝ ꯑꯁꯤꯗ ꯄꯨꯔꯛꯈꯤꯕ ꯅꯠꯇꯦ꯫" "ꯑꯗꯨꯕꯨ ꯌꯥꯝꯕꯨꯡ, ꯌꯥꯝꯕꯨꯡꯅ ꯑꯗꯨꯝꯅ ꯈꯜꯂꯕꯁꯨ ꯃꯈꯣꯏꯅꯗꯤ ꯑꯩꯕꯨ꯫" "ꯌꯥꯔꯦ, ꯃꯈꯥ ꯇꯥꯔꯅꯨ ꯂꯩꯃ꯫ ꯅꯪꯅ ꯍꯥꯏꯅꯤꯡꯂꯤꯕꯗꯣ ꯑꯩꯁꯨ ꯈꯪꯏ꯫" "ꯌꯥꯝꯕꯨꯡ, ꯏꯆꯦ ꯂꯥꯡꯂꯦꯟꯁꯦ ꯊꯥ ꯂꯦꯞꯂꯕꯅꯤ꯫ ꯏꯆꯦꯒꯤ ꯃꯅꯥꯛꯇ ꯈꯔ ꯆꯪꯕꯤꯌꯨ꯫" "ꯑꯩꯕꯨ ꯆꯪꯗꯕ꯭ꯔꯅꯦ?" "ꯆꯪꯗꯦ ꯍꯥꯏꯕ ꯅꯠꯇꯦ, ꯍꯦꯟꯅ ꯃꯇꯝ ꯄꯤꯕꯤꯌꯨ ꯍꯥꯏꯕꯅꯤꯗ꯫ ꯏꯆꯦꯁꯦ ꯃꯄꯨꯛꯅꯤꯡ ꯅꯨꯡꯁꯤꯈꯤꯅꯤ꯫" "ꯂꯩꯃ, ꯅꯪꯁꯤ ꯌꯥꯝꯅ ꯅꯨꯡꯁꯤ꯫ ꯅꯪꯕꯨ ꯅꯨꯡꯉꯥꯏꯅ ꯊꯝꯒꯦ ꯍꯥꯏꯗꯨꯅ ꯄꯨꯔꯛꯄꯅꯤ꯫ ꯑꯗꯨꯕꯨ ꯌꯥꯝꯕꯨꯡ, ꯌꯥꯝꯕꯨꯡꯒꯤ ꯃꯤꯅꯨꯡꯁꯤꯒꯤ ꯏꯄꯥꯛꯇ ꯑꯩ ꯇꯥꯎꯗꯨꯅ ꯂꯩꯔꯤꯕꯅꯤ꯫ ꯑꯄꯦꯟ ꯄꯦꯟꯗꯒꯤ ꯅꯤꯡꯉꯥꯏ ꯇꯧꯖꯔꯣꯏ꯫ ꯑꯩ ꯅꯨꯡꯉꯥꯏꯅ ꯂꯩꯔꯤꯌꯦ ꯌꯥꯝꯕꯨꯡ꯫" ꯃꯇꯝ ꯈꯔꯁꯨ ꯍꯧꯖꯤꯟꯈ꯭ꯔꯦ꯫ ꯂꯥꯡꯂꯦꯟꯁꯨ ꯃꯆꯥꯅꯨꯄꯥ ꯑꯃ ꯎꯅꯖꯔꯦ꯫ ꯃꯁꯨ ꯑꯃ ꯐꯪꯂꯕꯅꯤꯅ ꯊꯔꯣꯒꯤ ꯄꯨꯛꯆꯦꯜ ꯑꯣꯟꯈꯤꯔꯝꯃꯤ꯫ ꯁꯅꯥ ꯂꯩꯃꯕꯨ ꯃꯤꯇꯣꯞ ꯑꯃꯒꯨꯝꯅ ꯎꯕ ꯍꯧꯔꯛꯂꯦ꯫ ꯊꯕꯛ ꯑꯁꯣꯏꯕ ꯊꯤꯗꯨꯅ ꯂꯩꯃꯕꯨ ꯉꯥꯡ ꯆꯩꯅꯕ ꯍꯣꯠꯅꯔꯛꯏ꯫ ꯊꯔꯣꯒꯤ ꯑꯁꯤꯒꯨꯝꯕ ꯐꯠꯇꯕ ꯊꯧꯑꯣꯡ ꯑꯁꯤꯕꯨ ꯈꯥꯝꯖꯤꯟꯕꯤꯕꯒꯤ ꯃꯍꯨꯠꯇ ꯃꯃꯧ ꯂꯥꯡꯂꯦꯟꯅꯁꯨ ꯍꯦꯟꯅ ꯃꯇꯦꯡ ꯇꯧꯁꯤꯜꯂꯤ꯫ ꯃꯈꯣꯏ ꯑꯅꯤ ꯃꯄꯥꯡ ꯑꯣꯏꯗꯨꯅ ꯂꯩꯃꯕꯨ ꯑꯣꯠꯈꯥꯏꯕ ꯍꯧꯔꯛꯄꯅꯤ꯫ ꯏꯃꯨꯡꯁꯤꯒꯤ ꯅꯨꯄꯥ ꯅꯍꯥꯁꯤꯡꯅ ꯊꯕꯛ ꯆꯠꯈ꯭ꯔꯤꯉꯩ ꯑꯍꯥꯡꯕ ꯇꯥꯟꯖꯥ ꯌꯦꯡꯗꯨꯅ ꯃꯈꯣꯏꯅ ꯂꯩꯃꯕꯨ ꯑꯣꯠꯂꯛꯄ ꯀꯨꯏꯔꯕꯅꯤ꯫ ꯂꯩꯃꯁꯨ ꯍꯣꯏ ꯃꯥꯏ ꯍꯥꯏꯗꯦ, ꯈꯥ ꯁꯤꯛꯇꯨꯅ ꯑꯗꯨꯃꯛ ꯈꯥꯡꯂꯒ ꯂꯩ꯫ ꯃꯅꯦꯝ ꯑꯃꯗꯤ ꯃꯆꯦꯅ ꯑꯁꯨꯝꯅ ꯇꯧꯕꯤꯔꯦ ꯍꯥꯏꯗꯅ ꯀꯅꯥꯗꯁꯨ ꯍꯥꯏꯗꯣꯛꯂꯨꯗꯦ, ꯅꯥꯏꯇꯣꯝ ꯑꯣꯏꯅ ꯈꯥꯡꯖꯤꯟꯗꯨꯅ ꯂꯩꯔꯝꯃꯤ꯫ ꯂꯩꯃꯅ ꯌꯨꯝ ꯑꯁꯤꯗ ꯁꯨꯝ ꯂꯩꯔꯒ ꯂꯩꯕꯁꯤ ꯄꯥꯝꯂꯛꯇꯕ ꯃꯔꯝꯅ ꯂꯥꯡꯂꯦꯟꯅ ꯃꯅꯦꯝꯗ ꯏꯟꯁꯤꯜꯂꯤ꯫ "ꯏꯃꯥ, ꯎꯄꯥꯏ ꯑꯃ ꯇꯧꯔꯒ ꯃꯍꯥꯛ ꯇꯥꯟꯊꯣꯛꯈ꯭ꯔꯁꯤ꯫ ꯑꯩꯈꯣꯏꯒꯤ ꯃꯤꯑꯣꯠ ꯃꯤꯅꯩꯁꯤ ꯃꯍꯥꯛ ꯀꯔꯤꯝꯇ ꯆꯪꯗꯦ꯫ ꯆꯠꯀꯦ ꯈꯜꯂꯕꯗꯤ ꯅꯍꯥꯟꯅ ꯆꯠꯈꯤꯕ ꯌꯥꯔꯤꯕꯅꯤ꯫ ꯑꯗꯨꯏ ꯁꯔꯨꯛ ꯊꯧꯔꯥꯡ ꯑꯃ ꯁꯤꯜꯂꯒ ꯏꯁꯝ ꯁꯝꯅ ꯇꯥꯟꯊꯣꯛꯈ꯭ꯔꯁꯤ꯫" ꯍꯥꯏꯕꯗ ꯂꯥꯏꯕꯒꯤ ꯋꯥ, ꯃꯗꯨ ꯑꯔꯥꯏꯕ ꯊꯕꯛ ꯅꯠꯇꯦꯅꯦ꯫ "ꯏꯃꯥ, ꯑꯗꯨꯕꯨꯗꯤ ꯍꯧꯖꯤꯛꯇꯤ ꯑꯩꯈꯣꯏ ꯕꯦꯝꯃ ꯊꯥꯔꯤꯛꯊꯥꯁꯨ ꯂꯨꯍꯣꯡꯈꯤꯗꯧꯔꯦ꯫ ꯃꯥꯕꯨ ꯈꯥꯝꯕꯤꯅꯕ ꯀꯅꯥꯁꯨ ꯂꯩꯔꯔꯣꯏꯗ꯫" "ꯏꯃꯥꯁꯨ ꯈꯜꯂꯤꯕꯅꯤ꯫ ꯊꯥꯔꯤꯛꯊꯥ ꯂꯨꯍꯣꯡꯂꯕ ꯃꯇꯨꯡ ꯅꯈꯣꯏ ꯌꯥꯝꯕꯨꯡꯁꯦ ꯂꯥꯡꯐꯩꯗ ꯊꯥꯔꯁꯤ, ꯑꯗꯨꯒ ꯑꯩꯈꯣꯏꯒꯤ ꯑꯄꯥꯝꯕꯗꯣ ꯄꯥꯡꯊꯣꯛꯂꯁꯤ꯫" "ꯄꯥꯕꯨꯡꯗꯤ ꯏꯃꯥ?" "ꯅꯪ ꯄꯥꯕꯨꯡꯗꯤ ꯊꯕꯛ ꯑꯗꯨꯝ ꯆꯠꯂꯤꯁꯤꯗꯤ, ꯌꯨꯝꯒꯤ ꯃꯈꯥꯗ ꯉꯥꯏꯍꯥꯛꯇ ꯂꯩꯕꯁꯨ ꯅꯠꯇꯦ ꯀꯩꯅꯣ ꯃꯥꯗꯤ꯫" "ꯑꯗꯨ ꯑꯣꯏꯔꯁꯨ ꯊꯕꯛ ꯍꯜꯂꯛꯂꯒ ꯂꯩꯃꯗꯤ ꯍꯥꯏꯅ ꯍꯪꯂꯛꯀꯅꯤ꯫" "ꯑꯦ, ꯑꯗꯨꯏꯗꯤ ꯀꯔꯤꯝ ꯈꯜꯂꯨꯅꯨ, ꯑꯩꯅ ꯊꯣꯛꯄ ꯑꯃ ꯈꯨꯝꯂ ꯂꯣꯏꯔꯦꯗꯅ꯫" "ꯑꯗꯣ ꯏꯃꯥ, ꯌꯨꯝꯁꯤꯗꯒꯤ ꯇꯥꯟꯊꯣꯛꯈ꯭ꯔꯒ ꯃꯥꯗꯤ ꯀꯗꯥꯏꯗ ꯂꯩꯗꯣꯏꯅꯣ? ꯃꯥꯗꯤ ꯀꯅꯥꯒ ꯍꯤꯡꯗꯣꯏꯅꯣ?" "ꯍꯩꯃꯥ, ꯃꯗꯨꯒꯤꯗꯃꯛ ꯅꯪꯅ ꯑꯃꯨꯛ ꯋꯥꯔꯤꯕ꯭ꯔꯣ, ꯍꯥ?" "ꯍꯣꯏꯁꯦ, ꯏꯃꯥꯅ ꯐꯅꯕ ꯑꯗꯨꯝ ꯁꯤꯟꯕꯤꯔꯣ, ꯑꯩ ꯀꯩꯁꯨ ꯍꯥꯏꯖꯔꯔꯣꯏ꯫" ꯈꯪꯅ ꯈꯪꯅ ꯎꯅ ꯎꯅ ꯃꯇꯝꯒꯤ ꯈꯣꯡꯂꯩꯗꯤ ꯈꯪꯍꯧꯕ ꯅꯠꯇꯦ꯫ ꯍꯧꯖꯤꯛꯇꯤ ꯊꯥꯔꯤꯛꯊꯥ ꯃꯍꯥꯛꯁꯨ ꯆꯠꯈ꯭ꯔꯦ꯫ ꯑꯅꯧꯕ ꯄꯨꯟꯁꯤ ꯑꯃ ꯁꯦꯝꯗꯨꯅ ꯑꯁꯦꯡꯕ ꯃꯌꯨꯝ ꯑꯗꯨꯗ ꯆꯠꯈ꯭ꯔꯦ꯫ ꯊꯔꯣꯅ ꯁꯤꯟꯗꯨꯅ ꯂꯣꯌꯨꯝꯕ ꯃꯥꯕꯨꯁꯨ ꯊꯕꯛ ꯊꯥꯈ꯭ꯔꯦ꯫ ꯂꯣꯌꯨꯝꯕ ꯂꯩꯇ꯭ꯔꯕꯅꯤꯅ ꯅꯥꯏꯇꯣꯝ ꯑꯣꯏꯅ ꯍꯤꯡꯍꯧꯔꯦ ꯂꯩꯃ꯫ ꯂꯣꯌꯨꯝꯕ ꯃꯥꯅ ꯂꯥꯡꯐꯩꯗ ꯂꯩꯈ꯭ꯔꯤꯉꯩ ꯂꯩꯃ ꯃꯥꯁꯨ ꯅꯋꯥ ꯑꯃ ꯃꯤꯇꯝꯂꯛꯈꯤ꯫ ꯅꯋꯥ ꯑꯁꯤꯅ ꯊꯥꯕꯨꯝ 3 ꯍꯥꯏꯔꯛꯄ ꯑꯗꯨꯋꯥꯏꯗꯅꯤ꯫ ꯊꯔꯣ ꯑꯃꯗꯤ ꯂꯥꯡꯂꯦꯟꯅ ꯂꯩꯃꯕꯨ ꯆꯠꯈꯤꯅꯕ ꯍꯣꯠꯅꯔꯛꯄꯅꯤ꯫ ꯌꯨꯝ ꯑꯁꯤꯕꯨ ꯊꯥꯗꯣꯛꯇꯨꯅ ꯆꯠꯂꯨ ꯌꯥꯗ꯭ꯔꯕꯗꯤ ꯅꯋꯥ ꯑꯗꯨꯕꯨ ꯍꯥꯠꯇꯣꯛꯀꯅꯤ ꯍꯥꯏꯅ ꯑꯀꯤꯕ ꯀꯌꯥ ꯅꯪꯍꯜꯂꯤ꯫ ꯑꯊꯤꯕ ꯋꯥꯍꯩ ꯀꯌꯥ ꯑꯃꯁꯨ ꯍꯥꯏꯔꯝꯃꯤ꯫ ꯃꯄꯨꯔꯣꯏꯕ ꯍꯜꯂꯛꯄ ꯉꯥꯏꯖꯈꯤꯒꯦ ꯍꯥꯏꯅ ꯂꯩꯃꯅ ꯑꯁꯨꯝꯅ ꯍꯥꯏꯖꯈꯤ, "ꯏꯃꯥ, ꯌꯥꯝꯕꯨꯡ ꯂꯥꯛꯄ ꯐꯥꯎꯕꯗꯪꯗꯤ ꯑꯩ ꯉꯥꯏꯖꯈꯤꯒꯦ, ꯑꯗꯨꯒ ꯑꯩ ꯍꯟꯈ꯭ꯔꯒꯦ, ꯏꯃꯥ꯫" "ꯑꯦ, ꯅꯪꯅ ꯀꯣꯛ ꯁꯥꯟꯅꯔꯤꯕꯗꯨ ꯑꯩꯈꯣꯏꯅꯁꯨ ꯂꯣꯏꯅ ꯈꯪꯏ꯫ ꯆꯠꯂꯣ, ꯉꯁꯤꯃꯛ ꯅꯪ ꯆꯠꯈꯤꯒꯗꯕ, ꯅꯠꯇ꯭ꯔꯕꯗꯤ ꯃꯄꯥ ꯃꯁꯛ ꯈꯪꯗꯕ ꯃꯆꯥꯗꯣ ꯃꯊ꯭ꯋꯥꯏ ꯂꯧꯒꯅꯤ꯫" "ꯏꯃꯥ, ꯑꯗꯨꯝꯅ ꯍꯥꯏꯕꯤꯒꯅꯨ꯫ ꯑꯉꯥꯡꯁꯤ ꯏꯃꯨꯡꯁꯤꯒꯤ ꯏꯅꯤ, ꯏꯃꯥ꯫ ꯌꯨꯝ ꯑꯁꯤꯒꯤ ꯑꯁꯦꯡꯕ ꯂꯟꯅꯤ꯫" ꯃꯇꯥꯡ ꯆꯥꯔꯤꯉꯩ ꯍꯥꯏꯍꯧꯔꯒꯦ ꯈꯟꯅ ꯂꯥꯡꯂꯦꯟꯁꯨ ꯋꯥ ꯉꯥꯡꯂꯛꯏ꯫ "ꯀꯔꯤ? ꯀꯅꯥꯒꯤ ꯂꯟ? ꯃꯊꯣꯡ ꯈꯪꯗꯕ ꯃꯆꯥꯁꯤꯕꯣ?" "ꯏꯆꯦ, ꯅꯪꯁꯨ ꯅꯨꯄꯤꯅꯤꯀꯣ?" "ꯑꯦ, ꯑꯩꯉꯣꯟꯗ ꯑꯣꯟꯈꯠꯂꯒ ꯋꯥ ꯉꯥꯡꯂꯛꯀꯅꯨ, ꯅꯁꯛꯇꯨ ꯌꯦꯡꯅꯤꯡꯗꯦ꯫" "ꯏꯆꯦꯅ ꯑꯁꯨꯛ ꯆꯥꯎꯅ ꯋꯥ ꯉꯥꯡꯂꯤꯕꯁꯦ ꯌꯥꯝꯕꯨꯡ ꯂꯩꯔꯝꯂꯕꯗꯤ ꯉꯝꯂꯝꯂꯣꯏ꯫" "ꯃꯗꯨ ꯅꯪꯒꯤ ꯅꯊꯧ ꯅꯠꯇꯤꯌꯦ꯫" "ꯏꯆꯦꯒꯤ ꯅꯔꯝꯆꯠ ꯑꯗꯨꯅꯅꯤ ꯉꯁꯤ ꯐꯥꯎꯕ ꯌꯥꯝꯕꯨꯡꯒꯤ ꯃꯤꯅꯨꯡꯁꯤ ꯐꯪꯗꯅ ꯂꯩꯔꯤꯕꯗꯣ꯫" "ꯀꯔꯤ? ꯀꯔꯤ ꯍꯥꯏꯕ?" ꯂꯩꯃꯒꯤ ꯃꯃꯥꯏ ꯑꯗꯨꯗ ꯂꯥꯡꯂꯦꯟꯒꯤ ꯈꯨꯄꯥꯛ ꯑꯗꯨꯅ ꯑꯅꯤꯔꯛ ꯑꯍꯨꯝꯂꯛꯇꯤ ꯊꯥꯖꯤꯜꯂꯤ꯫ ꯂꯩꯃ ꯇꯨꯃꯤꯟꯅ ꯂꯩ, ꯆꯩꯅꯥ ꯈꯥꯡꯂꯤ꯫ ꯃꯅꯦꯝ ꯏꯕꯦꯝꯃ ꯊꯔꯣꯅꯁꯨ ꯁꯨꯃꯥꯡ ꯇꯝꯅ ꯁꯣꯔꯣ ꯁꯣꯔꯣ ꯂꯥꯛꯇꯨꯅ ꯂꯩꯃꯕꯨ ꯆꯤꯡꯊꯣꯛꯂꯝꯃꯤ꯫ "ꯅꯪꯅꯦ ꯑꯃꯨꯛ ꯍꯟꯅ ꯌꯨꯝꯁꯤꯗ ꯈꯣꯡꯒꯨꯜ ꯇꯥꯔꯛꯄ ꯌꯥꯔꯣꯏ꯫ ꯆꯠꯈ꯭ꯔꯣ, ꯆꯠꯂꯣ, ꯏꯀꯥꯏ ꯈꯪꯗꯕꯤ, ꯁꯩꯗꯥꯡꯕꯤ!" ꯃꯤꯅꯨꯡꯁꯤ ꯂꯩꯇ꯭ꯔꯕ ꯌꯨꯝ ꯑꯁꯤꯗ ꯍꯟꯅ ꯐꯥꯎ ꯌꯦꯡꯂꯝꯗ ꯂꯩꯃꯗꯨ ꯌꯨꯝ ꯑꯁꯤꯕꯨ ꯊꯥꯗꯣꯛꯇꯨꯅ ꯆꯠꯈꯤꯔꯝꯃꯤ꯫ ꯑꯗꯨꯕꯨ ꯂꯩꯃ ꯑꯔꯥꯏꯕ ꯅꯨꯄꯤꯗꯤ ꯅꯠꯇꯦ꯫ ꯃꯍꯥꯛꯅ ꯌꯨꯝ ꯑꯗꯨꯕꯨ ꯊꯥꯗꯣꯛꯂꯕꯁꯨ ꯃꯍꯥꯛꯅ ꯉꯁꯤ ꯆꯠꯂꯤꯕꯁꯤ ꯃꯥꯒꯤ ꯌꯥꯝꯕꯨꯡꯒꯤ ꯃꯅꯥꯛ ꯇꯝꯅ ꯂꯥꯛꯂꯤꯕꯅꯤ꯫ ꯊꯧꯅꯥ ꯂꯩꯕꯤ ꯂꯩꯃꯅꯤ꯫ ꯈꯨꯜ ꯑꯃ ꯂꯥꯟꯅ ꯆꯠꯂꯕꯁꯨ ꯂꯦꯞꯄ ꯂꯩꯇꯅ ꯂꯣꯌꯨꯝꯕꯒꯤ ꯃꯅꯥꯛ ꯇꯝꯅ ꯆꯠꯂꯝꯃꯤ꯫ ꯂꯝꯕꯤꯗ ꯆꯠꯂꯝꯕ ꯑꯔꯥꯛꯄ ꯁꯟꯒꯥꯔꯤ ꯀꯌꯥꯒꯤ ꯃꯇꯦꯡ ꯂꯧꯗꯨꯅ ꯃꯄꯨꯔꯣꯏꯕꯒꯤ ꯈꯣꯡꯒꯨꯜꯕꯨ ꯂꯤꯔꯛꯂꯝꯃꯤ꯫ ꯏꯁꯣꯔ ꯃꯥꯅ ꯆꯥꯟꯕꯤꯗꯨꯅ ꯍꯧꯖꯤꯛꯇꯤ ꯂꯩꯃ ꯂꯣꯌꯨꯝꯕꯒꯤ ꯃꯅꯥꯛꯇ ꯇꯦꯛꯇ ꯀꯥꯏꯗꯅ ꯌꯧꯖꯔꯦ꯫ ꯉꯁꯤꯗꯤ ꯂꯩꯃ ꯑꯔꯣꯠꯄ ꯑꯝꯇ ꯂꯩꯇꯅ ꯊꯣꯛꯈꯤꯕ ꯋꯥꯔꯤ ꯄꯨꯝꯕ ꯂꯣꯌꯨꯝꯕ ꯃꯉꯣꯟꯗ ꯇꯝꯈꯤ꯫ ꯂꯣꯌꯨꯝꯕ ꯌꯥꯝꯅ ꯁꯥꯎꯈꯤ꯫ ꯉꯁꯤꯃꯛ ꯆꯠꯇꯨꯅ ꯃꯃꯥ ꯑꯃꯗꯤ ꯂꯥꯡꯂꯦꯟꯗ ꯑꯀꯟꯕ ꯋꯥ ꯍꯥꯏꯅꯕ ꯊꯧꯔꯥꯡꯂꯛꯏ꯫ ꯑꯗꯨꯕꯨ ꯂꯩꯃꯅ ꯈꯝꯖꯤꯜꯂꯤ꯫ "ꯌꯥꯝꯕꯨꯡ, ꯄꯤꯕꯨꯛꯅꯨꯡꯗ ꯅꯥꯎ ꯄꯨꯔꯤꯕ ꯏ ꯃꯇꯨꯝ ꯑꯁꯤꯒꯤꯗꯃꯛ ꯈꯟꯕꯤꯔꯒ ꯑꯗꯨꯝꯅ ꯈꯠꯅ ꯆꯩꯅꯕ ꯇꯧꯕꯤꯒꯅꯨ꯫ ꯏꯆꯥꯁꯤꯃꯗꯤ ꯑꯐꯕ ꯑꯣꯏꯍꯟꯅꯤꯡꯏ꯫" "ꯂꯩꯃ, ꯅꯪꯒꯤ ꯊꯧꯅꯥꯁꯤ ꯑꯉꯛꯄꯅꯤ꯫ ꯑꯩꯅ ꯅꯪꯕꯨ ꯊꯥꯒꯠꯂꯤ ꯂꯩꯃ꯫ ꯅꯪꯕꯨ ꯑꯩꯒꯤ ꯑꯣꯏꯅ ꯐꯪꯖꯕꯁꯦ ꯀꯌꯥꯗ ꯂꯥꯏꯕꯛ ꯐꯈ꯭ꯔꯕꯅꯣ꯫" ꯑꯁꯨꯝꯅ ꯂꯩꯃ ꯑꯃꯗꯤ ꯂꯣꯌꯨꯝꯕ ꯊꯥꯞꯂꯕ ꯂꯥꯡꯐꯩ ꯑꯁꯤꯗ ꯅꯨꯡꯁꯤ ꯆꯥꯟꯅꯅ ꯌꯥꯝꯅ ꯅꯨꯡꯉꯥꯏꯅ ꯂꯩꯃꯤꯟꯅꯈꯤ꯫ ꯅꯨꯃꯤꯠ ꯑꯁꯤꯗꯒꯤ ꯂꯣꯌꯨꯝꯕ ꯑꯃꯨꯛ ꯍꯟꯅ ꯃꯌꯨꯝꯗ ꯈꯣꯡꯒꯨꯜ ꯇꯥꯈꯤꯗ꯭ꯔꯦ꯫ ꯃꯃꯥꯅ ꯀꯧꯕ ꯂꯥꯛꯂꯕꯁꯨ ꯃꯍꯥꯛ ꯆꯠꯈꯤꯗ꯭ꯔꯦ꯫ ꯅꯨꯡꯉꯥꯏꯅ ꯍꯤꯡꯂꯨꯅꯤ ꯈꯜꯂꯨꯕ ꯄꯨꯛꯆꯦꯜ ꯄꯤꯛꯄ ꯊꯔꯣ ꯑꯃꯗꯤ ꯂꯥꯡꯂꯦꯟ ꯑꯋꯥꯕ ꯂꯤꯁꯤꯡ ꯃꯥꯌꯣꯛꯅꯗꯨꯅ ꯃꯈꯣꯏꯒꯤ ꯄꯨꯟꯁꯤ ꯂꯦꯟꯕꯗ ꯇꯥꯈꯤ꯫ ꯀꯅꯥꯗꯁꯨ ꯀꯥꯏꯖꯗꯕ, ꯀꯅꯥꯗꯁꯨ ꯂꯥꯜꯂꯨꯗꯕ ꯃꯄꯥ ꯏꯕꯨꯡꯉꯣꯕꯨꯁꯨ ꯃꯈꯣꯏꯒꯤ ꯃꯅꯥꯛꯇ ꯂꯣꯌꯨꯝꯕꯅ ꯀꯧꯁꯤꯟꯗꯨꯅ ꯃꯈꯣꯏꯒ ꯅꯨꯡꯉꯥꯏꯅ ꯂꯩꯈꯤ꯫ ꯍꯔꯥꯎ ꯇꯌꯥꯝꯕ ꯄꯨꯟꯁꯤ ꯑꯃ ꯑꯣꯏꯈꯤꯔꯝꯃꯤ꯫ ꯄꯨꯛꯆꯦꯜ ꯄꯤꯛꯄ ꯀꯅꯥ ꯑꯃꯅ ꯑꯁꯤꯒꯨꯝꯕ ꯄꯨꯟꯁꯤ ꯃꯍꯤꯡ ꯀꯩꯗꯧꯅꯨꯡꯗ ꯐꯪꯕ ꯉꯝꯂꯣꯏ꯫ ꯑꯐꯕ ꯋꯥꯈꯜ ꯈꯟꯗꯨꯅ, ꯄꯨꯛꯆꯦꯜ ꯆꯥꯎꯊꯣꯛꯇꯨꯅ ꯑꯩꯈꯣꯏ ꯈꯨꯗꯤꯡꯃꯛ ꯍꯔꯥꯎꯅ ꯂꯩꯃꯤꯟꯅꯁꯤ꯫